ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯐꯤꯟꯂꯦꯟꯒ ꯄꯨꯟꯅ ꯁ꯭ꯋꯤꯗꯦꯟꯁꯨ ꯅꯦꯇꯣ ꯃꯦꯝꯕꯔꯁꯤꯞꯀꯤ ꯑꯦꯄ꯭ꯂꯥꯏ ꯇꯧꯔꯒꯅꯤ ꯍꯥꯏꯅ ꯂꯥꯎꯊꯣꯛꯈ꯭ꯔꯦ꯫ ꯔꯨꯁꯤꯌꯥꯅ ꯌꯨꯀ꯭ꯔꯦꯟꯗ ꯂꯥꯟꯗꯥꯕꯒꯤ ꯊꯧꯗꯣꯛ ꯑꯁꯤꯅ ꯃꯔꯝ ꯑꯣꯏꯗꯨꯅ ꯆꯍꯤ 200 ꯍꯦꯟꯅ ꯃꯤꯂꯤꯇꯔꯤꯒꯤ ꯃꯤꯆꯪ ꯑꯃꯠꯇꯗ ꯌꯥꯎꯔꯣꯏ ꯍꯥꯏꯅ ꯐꯤꯔꯦꯞ ꯂꯧꯗꯨꯅ ꯂꯥꯛꯄ ꯁ꯭ꯋꯤꯗꯦꯟꯅ ꯐꯤꯟꯂꯦꯟꯒ ꯄꯨꯟꯅ ꯄ꯭ꯔꯤꯊꯤꯕꯤꯗ ꯈ꯭ꯋꯥꯏꯗꯒꯤ ꯀꯟꯕ military alliance NATO, North Atlantic Treaty Organizationꯗ ꯌꯥꯎꯅꯅꯕꯒꯤꯗꯃꯛ apply ꯇꯧꯅꯅꯕ ꯐꯤꯔꯦꯞ ꯂꯧꯔꯦ ꯍꯥꯏꯅ ꯂꯥꯎꯊꯣꯛꯈ꯭ꯔꯦ꯫ ꯅꯣꯔꯗꯤꯛ ꯂꯩꯕꯥꯛ ꯑꯁꯤꯅ ꯃꯈꯣꯏꯒꯤ ꯐꯤꯔꯦꯞ ꯂꯥꯎꯊꯣꯛꯂꯤꯕ ꯑꯁꯤ ꯐꯤꯟꯂꯦꯟꯅ ꯉꯔꯥꯡ ꯃꯦꯝꯕꯔ ꯁ꯭ꯇꯦꯠ 30ꯒꯤ ꯑꯦꯂꯥꯌꯟꯁ ꯑꯁꯤꯗ ꯌꯥꯎꯅꯅꯕꯒꯤꯗꯃꯛ ꯑꯦꯄ꯭ꯂꯥꯏ ꯇꯧꯔꯒꯅꯤ ꯍꯥꯏꯅ ꯂꯥꯎꯊꯣꯛꯈ꯭ꯔꯕ ꯃꯇꯨꯡꯗꯅꯤ꯫ ꯔꯨꯁꯤꯌꯥꯒ ꯌꯨꯝꯂꯣꯟꯅꯕ ꯂꯩꯕꯥꯛ ꯑꯅꯤ ꯑꯁꯤꯅ ꯂꯧꯔꯤꯕ ꯐꯤꯔꯦꯞ ꯑꯁꯤꯅ ꯔꯨꯁꯤꯌꯥꯗ ꯌꯥꯝꯅ ꯅꯨꯡꯉꯥꯏꯇꯕ ꯄꯣꯛꯍꯜꯂꯦ꯫ ꯄ꯭ꯔꯦꯁꯤꯗꯦꯟꯠ ꯚ꯭ꯂꯥꯗꯤꯃꯤꯔ ꯄꯨꯇꯤꯟꯅ ꯃꯔꯝ ꯑꯣꯏꯗꯨꯅ ꯌꯨꯀ꯭ꯔꯦꯟꯗ ꯃꯤꯂꯤꯇꯔꯤꯒꯤ ꯃꯥꯏꯊꯤꯕ ꯅꯪꯕꯇ ꯅꯠꯇꯅ ꯄꯣꯂꯤꯇꯤꯀꯦꯜꯒꯤ ꯂꯝꯗꯁꯨ ꯔꯨꯁꯤꯌꯥ ꯑꯁꯤ ꯌꯥꯝꯅ ꯃꯥꯏꯊꯤꯕ ꯅꯪꯕ ꯍꯥꯏꯕꯗꯨ ꯑꯣꯏꯔꯦ꯫ ꯅꯦꯇꯣꯒꯤ ꯃꯦꯝꯕꯔꯁꯤꯞꯀꯤꯗꯃꯛ ꯑꯦꯄ꯭ꯂꯥꯏ ꯇꯧꯅꯅꯕ ꯐꯤꯔꯦꯞ ꯑꯗꯨ ꯂꯥꯎꯊꯣꯛꯂꯗꯨꯅ ꯁ꯭ꯋꯤꯗꯦꯟꯒꯤ ꯄ꯭ꯔꯥꯏꯝ ꯃꯤꯅꯤꯁꯇꯔ ꯃꯦꯒꯗꯦꯂꯤꯅꯥ ꯑꯦꯟꯗꯔꯁꯟꯅ ꯃꯁꯤ ꯁ꯭ꯋꯤꯗꯦꯟꯒꯤ ꯁꯦꯀ꯭ꯌꯨꯔꯤꯇꯤ ꯄꯣꯂꯤꯁꯤꯗ ꯏꯇꯤꯍꯥꯁꯤꯛ ꯑꯣꯏꯕ ꯑꯆꯧꯕ ꯑꯍꯣꯡꯕꯅꯤ ꯍꯥꯏꯅ ꯐꯣꯡꯗꯣꯛꯈꯤ꯫ ꯑꯩꯈꯣꯏ ꯃꯦꯝꯕꯔ ꯑꯣꯏꯕ ꯄꯥꯝꯃꯤ ꯍꯥꯏꯕꯁꯤ ꯅꯦꯇꯣꯒꯤ ꯃꯐꯝꯗ ꯄꯥꯎ ꯄꯤꯔꯒꯅꯤ꯫ ꯅꯦꯇꯣꯒꯤ ꯃꯦꯝꯕꯔ ꯑꯣꯏꯕ ꯃꯇꯝꯗ ꯐꯣꯔꯃꯦꯜ ꯑꯣꯏꯕ ꯁꯦꯀ꯭ꯌꯨꯔꯤꯇꯤ ꯒꯥꯔꯦꯟꯇꯤ ꯂꯩꯔꯤꯕ ꯑꯗꯨ ꯁ꯭ꯋꯤꯗꯦꯟꯅ ꯗꯔꯀꯥꯔ ꯑꯣꯏ ꯍꯥꯏꯅ ꯑꯦꯟꯗꯔꯁꯟ ꯍꯥꯏꯈꯤ꯫ ꯄꯟꯕ ꯌꯥꯕꯗꯤ ꯅꯦꯇꯣꯒꯤ ꯀꯟꯁꯇꯤꯇ꯭ꯌꯨꯁꯟ ꯃꯇꯨꯡ ꯏꯟꯅ ꯌꯦꯛꯅꯕꯅ ꯃꯦꯝꯕꯔ ꯂꯩꯕꯥꯛ ꯑꯃꯗ ꯂꯥꯟꯗꯥꯔꯛꯄ ꯃꯇꯝꯗ ꯑꯇꯩ ꯃꯦꯝꯕꯔꯁꯤꯡꯅ ꯄꯨꯟꯅ ꯂꯥꯟꯊꯦꯡꯃꯤꯟꯅꯕ ꯍꯥꯏꯅ ꯌꯥꯎꯔꯤ꯫ ꯅꯦꯇꯣꯗ ꯌꯥꯎꯅꯅꯕ ꯈꯣꯡꯊꯥꯡ ꯑꯁꯤ ꯐꯤꯟꯂꯦꯟꯒ ꯄꯨꯟꯅ ꯂꯧꯈꯠꯃꯤꯟꯅꯕꯅꯤ ꯍꯥꯏꯅ ꯑꯦꯟꯗꯔꯁꯟ ꯍꯥꯏꯈꯤ꯫ ꯍꯤꯔꯝ ꯑꯁꯤꯒꯤ ꯃꯇꯥꯡꯗ ꯉꯁꯤ ꯁ꯭ꯋꯤꯗꯤꯁ ꯔꯤꯛꯁꯗꯥꯖꯦꯟ ꯄꯥꯔꯂꯤꯌꯥꯃꯦꯟꯠꯇ ꯋꯥ ꯈꯟꯅꯈꯤ꯫ ꯃꯗꯨꯗ ꯃꯦꯝꯕꯔ ꯑꯌꯥꯝꯕꯅ ꯅꯦꯇꯣꯗ ꯌꯥꯎꯕꯒꯤ ꯋꯥꯐꯝ ꯁꯄꯣꯔꯠ ꯇꯧꯈꯤ꯫ ꯁ꯭ꯋꯤꯗꯦꯟꯒꯤ ꯄꯥꯔꯇꯤ ꯅꯤꯄꯥꯟꯒꯤ ꯃꯅꯨꯡꯗ ꯃꯦꯝꯕꯔ ꯃꯁꯤꯡ ꯌꯥꯝꯗꯕ ꯂꯦꯐꯇꯤꯁ ꯑꯣꯏꯕ ꯄꯥꯔꯇꯤ ꯑꯅꯤꯈꯛꯇꯅ ꯋꯥꯐꯝꯗꯨ ꯌꯥꯈꯤꯗꯦ꯫ ꯃꯇꯝ ꯑꯃꯗ ꯔꯤꯖꯅꯦꯜ ꯃꯤꯂꯤꯇꯔꯤ ꯄꯥꯋꯔ ꯑꯣꯏꯔꯝꯕ ꯁ꯭ꯋꯤꯗꯦꯟ ꯑꯁꯤ ꯅꯦꯄꯣꯂꯤꯌꯣꯅꯤ ꯋꯥꯔꯁꯤꯡꯒꯤ ꯃꯇꯨꯡꯗ ꯃꯤꯂꯤꯇꯔꯤꯒꯤ ꯃꯤꯆꯪ ꯑꯃꯠꯇꯗ ꯌꯥꯎꯔꯣꯏ ꯍꯥꯏꯅ ꯂꯩꯔꯛꯈꯤꯕꯅꯤ꯫ ꯐꯤꯟꯂꯦꯟꯒꯨꯝꯅ ꯂꯩꯕꯥꯛ ꯑꯁꯤ ꯀꯣꯜ ꯋꯥꯔ ꯃꯇꯝꯗ ꯅ꯭ꯌꯨꯇ꯭ꯔꯦꯜ ꯑꯣꯏꯅ ꯂꯩꯔꯛꯈꯤ꯫ ꯑꯗꯨꯕꯨ ꯏꯪ 1991ꯗ ꯁꯣꯚꯤꯌꯦꯠ ꯌꯨꯅꯤꯌꯟ ꯀꯥꯏꯈꯤꯕꯗꯒꯤ ꯅꯦꯇꯣꯒ ꯌꯥꯝꯅ ꯅꯛꯁꯤꯟꯅꯔꯛꯈꯤ꯫ ꯅ꯭ꯌꯨꯇ꯭ꯔꯦꯜ ꯑꯣꯏꯅ ꯂꯩꯕ ꯑꯁꯤꯅ ꯔꯨꯁꯤꯌꯥꯒ ꯌꯦꯡꯊꯤꯅꯕꯗꯒꯤ ꯀꯟꯕ ꯉꯝꯒꯅꯤ ꯍꯥꯏꯅ ꯊꯥꯖꯗꯨꯅ ꯂꯥꯛꯄ ꯂꯩꯕꯥꯛ ꯑꯅꯤ ꯑꯁꯤ ꯔꯨꯁꯤꯌꯥꯅ ꯌꯨꯀ꯭ꯔꯦꯟꯗ ꯂꯥꯟꯗꯥꯈꯤꯕꯗꯒꯤ ꯃꯈꯣꯏꯒꯤ ꯊꯥꯖꯕ ꯃꯥꯡꯈꯤ꯫ ꯍꯧꯈꯤꯕ ꯐꯦꯕ꯭ꯔꯨꯋꯥꯔꯤ 24ꯗꯒꯤ ꯔꯨꯁꯤꯌꯥ ꯑꯃꯁꯨꯡ ꯌꯨꯀ꯭ꯔꯦꯟꯒꯤ ꯂꯥꯟ ꯍꯧꯈ꯭ꯔꯕ ꯃꯇꯨꯡꯗ ꯅꯣꯔꯗꯤꯛ ꯂꯩꯕꯥꯛ ꯑꯅꯤ ꯑꯁꯤꯗ ꯅꯦꯇꯣꯗ ꯌꯥꯎꯍꯧꯅꯅꯕ ꯑꯃꯁꯨꯡ ꯑꯄꯨꯟꯕꯒꯤ ꯁꯦꯀ꯭ꯌꯨꯔꯤꯇꯤ ꯒꯦꯔꯦꯟꯇꯤ ꯐꯪꯍꯧꯅꯅꯕ ꯋꯥꯐꯝ ꯈꯟꯅꯕ ꯍꯧꯔꯛꯈꯤ꯫ ꯃꯈꯣꯏꯅ ꯃꯗꯨꯒꯤ ꯃꯇꯥꯡꯗ ꯌꯨꯅꯥꯏꯇꯦꯗ ꯁ꯭ꯇꯦꯠꯁ, ꯕ꯭ꯔꯤꯇꯦꯟ, ꯖꯔꯃꯅꯤ ꯑꯃꯁꯨꯡ ꯑꯇꯣꯞꯄ ꯅꯦꯇꯣ ꯂꯩꯕꯥꯛꯁꯤꯡꯒ ꯋꯥꯔꯤ ꯁꯥꯟꯅꯗꯨꯅ ꯁꯄꯣꯔꯠ ꯇꯧꯕꯤꯅꯅꯕ ꯍꯥꯏꯖꯈꯤ꯫ ꯔꯨꯁꯤꯌꯥꯒꯤ ꯑꯣꯏꯅꯗꯤ ꯃꯈꯣꯏꯒꯤ ꯌꯨꯝꯂꯣꯟꯅꯕ ꯂꯩꯕꯥꯛ ꯑꯅꯤꯅ ꯅꯦꯇꯣꯗ ꯌꯥꯎꯕ ꯍꯥꯏꯕꯁꯤꯅ ꯌꯨꯔꯣꯞꯇ ꯏꯔꯥꯡ ꯌꯥꯝꯅ ꯁꯥꯒꯠꯀꯅꯤ ꯍꯥꯏꯅ ꯋꯥꯔꯅꯤꯡ ꯇꯧꯔꯤ꯫ ꯔꯨꯁꯤꯌꯥꯟ ꯄ꯭ꯔꯦꯁꯤꯗꯦꯟꯠ ꯚ꯭ꯂꯥꯗꯤꯃꯤꯔ ꯄꯨꯇꯤꯟꯅ ꯉꯁꯤ ꯐꯤꯟꯂꯦꯟ ꯑꯃꯁꯨꯡ ꯁ꯭ꯋꯤꯗꯦꯟꯅ ꯅꯦꯇꯣꯗ ꯌꯥꯎꯕ ꯃꯇꯝꯗ ꯔꯨꯁꯤꯌꯥꯒꯤ ꯑꯣꯏꯅ ꯑꯀꯥꯏꯕ ꯂꯩꯇꯦ, ꯑꯗꯨꯕꯨ ꯂꯩꯕꯥꯛ ꯑꯅꯤ ꯑꯁꯤꯗ ꯅꯦꯇꯣꯒꯤ ꯃꯤꯂꯤꯇꯔꯤ ꯏꯟꯐ꯭ꯔꯥꯁ꯭ꯇ꯭ꯔꯛꯆꯔ ꯁꯦꯝꯒꯠꯂꯛꯂꯕꯗꯤ ꯔꯨꯁꯤꯌꯥꯅ ꯄꯥꯎꯈꯨꯝ ꯄꯤꯒꯅꯤ ꯍꯥꯏꯅ ꯋꯥꯔꯅꯤꯡ ꯇꯧꯈꯤ꯫ ꯄ꯭ꯔꯥꯏꯝ ꯃꯤꯅꯤꯁꯇꯔ ꯑꯦꯟꯗꯔꯁꯟꯅ ꯐꯣꯡꯗꯣꯛꯈꯤꯕ ꯃꯇꯨꯡ ꯏꯟꯅ ꯄ꯭ꯔꯤꯊꯤꯕꯤꯒꯤ ꯑꯅꯤꯁꯨꯕ ꯂꯥꯟꯖꯥꯎ ꯃꯇꯨꯡꯗ ꯅꯣꯔꯋꯦ ꯑꯃꯁꯨꯡ ꯗꯦꯟꯃꯥꯔꯛꯅ ꯅꯦꯇꯣꯗ ꯌꯥꯎꯕ ꯃꯇꯝꯗ ꯊꯝꯈꯤꯕ ꯋꯥꯐꯝ ꯑꯗꯨꯒ ꯆꯞ ꯃꯥꯟꯅꯕ ꯃꯑꯣꯡꯗ ꯁ꯭ꯋꯤꯗꯦꯟꯗ ꯅ꯭ꯌꯨꯀ꯭ꯂꯤꯌꯔ ꯈꯨꯠꯂꯥꯏ ꯅꯠꯇ꯭ꯔꯒꯅ ꯅꯦꯇꯣꯒꯤ ꯄꯔꯃꯥꯅꯦꯟꯠ ꯕꯦꯁ ꯂꯩꯕꯒꯤ ꯋꯥꯐꯝꯗ ꯌꯥꯔꯣꯏ ꯍꯥꯏꯔꯤ꯫ ꯐꯤꯟꯂꯦꯟ ꯑꯃꯁꯨꯡ ꯁ꯭ꯋꯤꯗꯦꯟꯒꯤ ꯐꯤꯔꯦꯞ ꯑꯁꯤ ꯅꯦꯇꯣꯅ ꯌꯥꯝꯅ ꯊꯨꯅ ꯑꯌꯥꯕ ꯄꯤꯒꯅꯤ ꯍꯥꯏꯅ ꯊꯥꯖꯔꯤ꯫ ꯑꯗꯨꯕꯨ ꯑꯅꯧꯕ ꯃꯦꯝꯕꯔ ꯂꯧꯅꯅꯕꯒꯤꯗꯃꯛ ꯍꯥꯟꯅꯒꯤ ꯃꯦꯝꯕꯔ 30ꯃꯛꯅ ꯌꯥꯕ ꯇꯥꯔꯤ꯫ ꯇꯔꯀꯤꯅ ꯃꯃꯥꯡ ꯆꯌꯣꯜꯗ ꯌꯥꯅꯤꯡꯗꯕ ꯈꯔ ꯐꯣꯡꯗꯣꯛꯈꯤꯕ ꯃꯔꯝꯅ ꯑꯄꯟꯕ ꯈꯔ ꯂꯥꯛꯀꯗ꯭ꯔꯥ ꯍꯥꯏꯅꯗꯤ ꯆꯤꯡꯅꯔꯤ꯫ ꯃꯁꯤꯅ ꯃꯔꯝ ꯑꯣꯏꯗꯨꯅ ꯐꯤꯟꯂꯦꯟ ꯑꯃꯁꯨꯡ ꯁ꯭ꯋꯤꯗꯦꯟꯅ ꯅꯦꯇꯣꯒꯤ ꯑꯃꯠꯇ ꯉꯥꯏꯔꯕ ꯃꯨꯁꯂꯤꯝ ꯃꯦꯝꯕꯔ ꯁ꯭ꯇꯦꯠ ꯑꯁꯤꯗ ꯃꯁꯥꯒꯤ ꯃꯤꯍꯨꯠ ꯊꯥꯗꯨꯅ ꯋꯥꯔꯤ ꯁꯥꯟꯅꯒꯗꯧꯔꯤ꯫ ꯃꯔꯛ ꯑꯁꯤꯗ ꯅꯦꯇꯣꯅ ꯐꯤꯟꯂꯦꯟꯗ ꯈꯨꯠꯂꯥꯏ ꯆꯥꯏꯊꯣꯔꯛꯂꯕꯗꯤ ꯔꯨꯁꯤꯌꯥꯅ ꯉꯝꯈꯩꯗ ꯃꯤꯂꯤꯇꯔꯤ ꯃꯄꯥꯡꯒꯜ ꯁꯦꯝꯒꯠꯀꯅꯤ꯫ ꯐꯤꯟꯂꯦꯟꯅ ꯃꯤꯂꯤꯇꯔꯤ ꯑꯦꯂꯥꯌꯟꯁ ꯅꯦꯇꯣꯗ ꯌꯥꯎꯅꯅꯕ ꯍꯣꯠꯅꯈꯤꯕꯒ ꯏꯔꯣꯏꯅꯅ ꯔꯨꯁꯤꯌꯥꯒꯤ ꯇꯣꯞ ꯑꯣꯐꯤꯁꯤꯌꯦꯜ ꯑꯃꯅ ꯐꯤꯟꯂꯦꯟꯗ ꯅꯦꯇꯣꯒꯤ ꯂꯥꯟꯗꯥꯅꯅꯕ ꯈꯨꯠꯂꯥꯏ ꯆꯥꯏꯊꯣꯔꯛꯄ ꯇꯥꯔꯕꯗꯤ ꯔꯨꯁꯤꯌꯥꯅ ꯉꯝꯈꯩꯗ ꯃꯁꯥꯒꯤ ꯃꯤꯂꯤꯇꯔꯤ ꯃꯄꯥꯡꯒꯜ ꯁꯦꯝꯒꯠꯀꯅꯤ ꯍꯥꯏꯅ ꯐꯣꯡꯗꯣꯛꯈ꯭ꯔꯦ꯫ ꯅꯦꯇꯣꯅ ꯂꯥꯟꯗꯥꯅꯅꯕ ꯈꯨꯠꯂꯥꯏꯁꯤꯡ ꯐꯤꯟꯂꯦꯟꯗ ꯑꯩꯈꯣꯏꯒ ꯌꯥꯝꯅ ꯅꯛꯅꯕ ꯃꯐꯝꯗ ꯆꯥꯏꯊꯣꯔꯛꯄ ꯇꯥꯔꯕꯗꯤ ꯑꯩꯈꯣꯏꯅ ꯉꯝꯈꯩꯗ ꯆꯦꯛꯁꯤꯟ ꯊꯧꯔꯥꯡ ꯍꯦꯟꯒꯠꯇꯨꯅ ꯂꯥꯟꯃꯤ ꯆꯥꯏꯊꯣꯛꯄꯒꯤ ꯆꯥꯡ ꯍꯦꯟꯒꯠꯀꯅꯤ ꯍꯥꯏꯅ ꯔꯨꯁꯤꯌꯥꯟ ꯐꯦꯗꯔꯦꯁꯟ ꯀꯥꯎꯟꯁꯤꯜꯒꯤ ꯗꯤꯐꯦꯟꯁ ꯑꯦꯟ ꯁꯦꯀ꯭ꯌꯨꯔꯤꯇꯤ ꯀꯃꯤꯇꯤꯒꯤ ꯆꯦꯌꯔꯃꯦꯟ ꯗꯣꯛꯇꯔ ꯚꯤꯛꯇꯔ ꯕꯣꯟꯗꯥꯔꯦꯐꯅ ꯐꯣꯡꯗꯣꯛꯈꯤ꯫ ꯃꯔꯛ ꯑꯁꯤꯗ Russian deputy foreign minister ꯁꯥꯔꯒꯩ ꯔꯤꯌꯥꯕꯀꯣꯚꯅꯁꯨ ꯐꯤꯟꯂꯦꯟ ꯑꯃꯁꯨꯡ ꯁ꯭ꯋꯤꯗꯦꯟꯅ ꯅꯦꯇꯣꯗ ꯌꯥꯎꯅꯅꯕ ꯐꯤꯔꯦꯞ ꯂꯧꯗꯨꯅ ꯌꯥꯝꯅ ꯆꯥꯎꯕ ꯑꯁꯣꯏꯕ ꯊꯕꯛ ꯇꯧꯔꯦ ꯍꯥꯏꯅ ꯐꯣꯡꯗꯣꯛꯈ꯭ꯔꯦ꯫ ꯐꯤꯟꯂꯦꯟ ꯑꯃꯁꯨꯡ ꯁ꯭ꯋꯤꯗꯦꯟꯅ ꯅꯦꯇꯣꯗ ꯌꯥꯎꯕ ꯍꯥꯏꯕꯁꯤ ꯔꯨꯁꯤꯌꯥꯅ ꯍꯦꯛꯇ ꯌꯥꯒꯗꯕ ꯅꯠꯇꯦ꯫ ꯃꯈꯣꯏꯅ ꯃꯗꯨꯝ ꯇꯧꯕꯗ ꯌꯨꯔꯣꯄꯤꯌꯟ ꯀꯟꯇꯤꯅꯦꯟꯇ ꯃꯤꯂꯤꯇꯔꯤ ꯇꯦꯟꯁꯟꯒꯤ ꯆꯥꯡ ꯍꯦꯟꯒꯠꯂꯛꯀꯅꯤ꯫ ꯕ꯭ꯔꯨꯁꯦꯜꯁ, ꯋꯥꯁꯤꯡꯇꯟ ꯑꯃꯁꯨꯡ ꯑꯇꯩ ꯅꯦꯇꯣ ꯀꯦꯄꯤꯇꯦꯜꯁꯤꯡꯗ ꯇꯧꯕꯒꯨꯝꯅ ꯐꯤꯟꯂꯦꯟ ꯑꯃꯁꯨꯡ ꯁ꯭ꯋꯤꯗꯦꯟꯅ ꯅꯦꯇꯣꯗ ꯌꯥꯎꯕꯗ ꯑꯩꯈꯣꯏꯅ ꯍꯦꯛꯇ ꯌꯥꯒꯅꯤ ꯍꯥꯏꯅ ꯋꯥꯈꯜ ꯆꯃꯝꯅꯕ ꯇꯧꯔꯣꯏꯗꯕꯅꯤ꯫ ꯃꯤꯂꯤꯇꯔꯤꯒꯤ ꯇꯦꯟꯁꯟ ꯍꯦꯟꯒꯠꯂꯛꯀꯅꯤ ꯑꯃꯁꯨꯡ ꯑꯦꯔꯤꯌꯥ ꯑꯁꯤꯗ ꯇꯝꯕ ꯉꯝꯗꯕꯒꯤ ꯆꯥꯡꯁꯨ ꯍꯦꯟꯒꯠꯂꯛꯀꯅꯤ꯫ ꯚꯥꯞꯅ ꯁꯥꯒꯠꯄ ꯋꯥꯈꯜ ꯈꯔꯅ ꯃꯔꯝ ꯑꯣꯏꯗꯨꯅ ꯀꯃꯟ ꯁꯦꯟꯁ ꯊꯥꯗꯣꯛꯄ ꯑꯁꯤ ꯌꯥꯝꯅ ꯅꯨꯡꯉꯥꯏꯇꯅꯤꯡꯉꯥꯏꯅꯤ ꯍꯥꯏꯅ ꯔꯤꯌꯥꯕꯀꯣꯚꯅ ꯐꯣꯡꯗꯣꯛꯈꯤꯕ ꯋꯥꯐꯝ ꯑꯃ ꯃꯦꯗꯤꯌꯥꯅ ꯀꯣꯠ ꯇꯧꯈꯤ꯫ ꯆꯍꯤ 30ꯒꯤ ꯃꯇꯨꯡꯗ ꯃꯦꯛꯗꯣꯅꯜꯗ ꯀꯝꯄꯅꯤ ꯔꯨꯁꯤꯌꯥ ꯊꯥꯗꯣꯛꯅꯅꯕ ꯐꯤꯔꯦꯞ ꯂꯧꯈ꯭ꯔꯦ꯫ ꯁꯣꯚꯤꯌꯦꯠ ꯌꯨꯅꯤꯌꯟꯗ ꯍꯥꯡꯗꯣꯛꯄ ꯏꯍꯥꯟ ꯍꯥꯟꯕ ꯑꯃꯦꯔꯤꯀꯟ ꯐꯥꯁ ꯐꯨꯗ ꯔꯦꯁꯇꯨꯔꯦꯟꯠ ꯑꯣꯏꯈꯤꯕ ꯃꯦꯛꯗꯣꯅꯥꯜꯗꯅ ꯆꯍꯤ 30ꯒꯤ ꯃꯇꯨꯡꯗ ꯔꯨꯁꯤꯌꯥꯗ ꯂꯩꯕ ꯃꯈꯣꯏꯒꯤ ꯑꯥꯎꯠꯂꯦꯠꯁꯤꯡ ꯊꯥꯗꯣꯛꯅꯅꯕ ꯐꯤꯔꯦꯞ ꯂꯧꯈ꯭ꯔꯦ꯫ ꯃꯁꯤ ꯌꯨꯀ꯭ꯔꯦꯟꯒꯤ ꯂꯥꯟ ꯑꯁꯤꯅ ꯃꯔꯝ ꯑꯣꯏꯗꯨꯅ ꯔꯨꯁꯤꯌꯥꯒꯤ ꯑꯇꯣꯞꯄ ꯃꯥꯏꯊꯤꯕ ꯇꯣꯈꯥꯏꯅ ꯇꯥꯕꯒꯤ ꯁꯤꯝꯕꯜ ꯑꯣꯏꯔꯦ꯫ ꯔꯨꯁꯤꯌꯥꯗ ꯃꯁꯥꯒꯤ ꯔꯦꯁꯇꯨꯔꯦꯟꯠ 850 ꯂꯩꯗꯨꯅ ꯃꯤꯑꯣꯏ 62,000 ꯔꯣꯝ ꯊꯕꯛ ꯄꯤꯔꯤꯕ ꯀꯝꯄꯅꯤ ꯑꯁꯤꯅ ꯍ꯭ꯌꯨꯃꯦꯅꯤꯇꯦꯔꯤꯌꯟ ꯀ꯭ꯔꯥꯏꯁꯤꯁ ꯊꯣꯛꯄꯒꯤ ꯃꯔꯝ ꯄꯤꯔꯗꯨꯅ ꯃꯈꯥ ꯇꯥꯅ ꯔꯦꯁꯇꯨꯔꯦꯟꯠꯁꯤꯡ ꯍꯥꯡꯕ ꯉꯝꯂꯔꯣꯏ, ꯃꯦꯛꯗꯣꯅꯥꯜꯗꯒꯤ ꯚꯦꯂꯨꯒ ꯆꯨꯅꯗ꯭ꯔꯦ ꯍꯥꯏꯅ ꯐꯣꯡꯗꯣꯛꯈꯤ꯫ ꯌꯨꯅꯥꯏꯇꯦꯗ ꯁ꯭ꯇꯦꯠꯁꯀꯤ ꯆꯤꯀꯥꯒꯣꯗ ꯕꯦꯁ ꯇꯧꯕ ꯐꯥꯁ ꯐꯨꯗ ꯖꯥꯏꯟꯠ ꯑꯁꯤꯅ ꯍꯧꯈꯤꯕ ꯃꯥꯔꯆ ꯊꯥꯗ ꯃꯈꯣꯏꯒꯤ ꯔꯨꯁꯤꯌꯥꯗ ꯂꯩꯕ ꯁ꯭ꯇꯣꯔꯁꯤꯡ ꯃꯇꯝ ꯈꯔꯒꯤ ꯑꯣꯏꯅ ꯂꯣꯜꯂꯒꯅꯤ, ꯑꯗꯨꯕꯨ ꯀꯔꯃꯆꯥꯔꯤꯁꯤꯡꯗꯤ ꯇꯂꯕ ꯑꯗꯨꯃꯛ ꯄꯤꯒꯅꯤ ꯍꯥꯏꯅ ꯐꯣꯡꯗꯣꯛꯈꯤ꯫ ꯀꯔꯃꯆꯥꯔꯤ ꯑꯃꯁꯨꯡ ꯔꯨꯁꯤꯌꯥꯟ ꯁꯄ꯭ꯂꯥꯏꯌꯔ ꯆꯥ ꯀꯌꯥꯅ ꯃꯦꯛꯗꯣꯅꯥꯜꯗꯒꯤ ꯃꯐꯝꯗ ꯊꯋꯥꯏ ꯌꯥꯎꯅ ꯊꯕꯛ ꯇꯧꯈꯤꯕ ꯑꯗꯨꯅ ꯔꯨꯁꯤꯌꯥ ꯊꯥꯗꯣꯛꯇꯨꯅ ꯆꯠꯅꯅꯕ ꯐꯤꯔꯦꯞ ꯑꯁꯤ ꯑꯔꯨꯕ ꯑꯃ ꯑꯣꯏꯍꯟꯈꯤ꯫ ꯑꯗꯨꯕꯨ ꯃꯥꯂꯦꯝꯒꯤ ꯊꯥꯛꯇ ꯑꯩꯈꯣꯏꯒꯤ ꯋꯥꯁꯛ ꯂꯩ ꯑꯃꯁꯨꯡ ꯑꯩꯈꯣꯏꯒꯤ ꯚꯦꯂꯨ ꯆꯦꯟꯅ ꯉꯥꯛꯄ ꯇꯥꯏ ꯍꯥꯏꯅ ꯃꯦꯛꯗꯣꯅꯥꯜꯗꯒꯤ CEO Chris ꯀꯦꯝꯖꯤꯟꯁꯀꯤꯅ ꯐꯣꯡꯗꯣꯛꯈꯤ꯫ ꯌꯨꯀ꯭ꯔꯦꯟꯒꯤ ꯂꯥꯟꯃꯤꯁꯤꯡꯒꯤ ꯀꯥꯎꯟꯇꯔ ꯑꯣꯐꯦꯟꯁꯤꯚ ꯔꯨꯁꯤꯌꯥꯒꯤ ꯕꯣꯔꯗꯔ ꯌꯧꯁꯤꯟꯈ꯭ꯔꯦ꯫ ꯂꯥꯟ ꯍꯧꯔꯛꯄꯗꯒꯤ ꯍꯧꯖꯤꯛ ꯐꯥꯎꯕꯗ ꯔꯨꯁꯤꯌꯥꯟ ꯐꯣꯔꯁꯀꯤ ꯁꯔꯨꯛ ꯑꯍꯨꯝ ꯊꯣꯛꯄꯒꯤ ꯑꯃ ꯁꯤꯔꯦ꯫ UKꯒꯤ ꯃꯤꯅꯤꯁꯇ꯭ꯔꯤ ꯑꯣꯐ ꯗꯤꯐꯦꯟꯁꯀꯤ ꯃꯥꯏꯀꯩꯗꯒꯤ ꯅꯧꯅ ꯐꯣꯡꯗꯣꯔꯛꯈꯤꯕ ꯏꯟꯐꯣꯔꯃꯦꯁꯟ ꯑꯃꯗ ꯌꯨꯀ꯭ꯔꯦꯟꯒꯤ ꯂꯥꯟꯃꯤꯁꯤꯡꯅ ꯍꯧꯖꯤꯛ ꯆꯠꯊꯔꯤꯕ ꯑꯣꯐꯦꯟꯁꯤꯚ ꯑꯁꯤ ꯔꯨꯁꯤꯌꯥꯒꯤ ꯕꯣꯔꯗꯔ ꯌꯧꯁꯤꯟꯈ꯭ꯔꯦ꯫ ꯍꯧꯈꯤꯕ ꯐꯦꯕ꯭ꯔꯨꯋꯥꯔꯤ ꯊꯥꯗꯒꯤ ꯔꯨꯁꯤꯌꯥꯅ ꯌꯨꯀ꯭ꯔꯦꯟꯗ ꯂꯥꯟꯗꯥꯔꯛꯈ꯭ꯔꯕ ꯃꯇꯨꯡ, ꯌꯨꯀ꯭ꯔꯦꯟꯅ ꯆꯠꯊꯔꯛꯈꯤꯕ ꯑꯣꯐꯦꯟꯁꯤꯚ ꯑꯁꯤꯗ ꯔꯨꯁꯤꯌꯥ ꯂꯥꯟꯃꯤꯒꯤ ꯁꯔꯨꯛ ꯑꯍꯨꯝ ꯊꯣꯛꯄꯒꯤ ꯑꯃ ꯂꯩꯈꯤꯗ꯭ꯔꯦ ꯍꯥꯏꯔꯤ꯫ ꯌꯨꯀ꯭ꯔꯦꯟꯒꯤ ꯑꯣꯐꯦꯟꯁꯤꯚ ꯑꯁꯤꯗ ꯔꯨꯁꯤꯌꯥꯒꯤ ꯂꯥꯟꯃꯤ ꯀꯌꯥ ꯃꯣꯔꯦꯜ ꯍꯟꯊꯕꯇ ꯅꯠꯇꯅ ꯍꯛꯊꯦꯡꯅꯅ ꯃꯥꯌꯣꯛꯅꯕ ꯉꯝꯗ꯭ꯔꯦ꯫ ꯍꯧꯈꯤꯕ ꯅꯨꯃꯤꯠ 32ꯔꯣꯝꯒꯤ ꯃꯇꯝ ꯑꯁꯤꯗ ꯌꯨꯀ꯭ꯔꯦꯟꯅ ꯔꯨꯁꯤꯌꯥꯟ ꯇ꯭ꯔꯨꯞꯁꯤꯡꯒꯤ ꯃꯊꯛꯇ ꯆꯠꯊꯔꯛꯄ ꯑꯣꯐꯦꯟꯁꯤꯚ ꯑꯁꯤ ꯀꯥ ꯍꯦꯟꯅ ꯈꯨꯃꯥꯡ ꯆꯥꯎꯁꯤꯜꯂꯛꯂꯤ꯫ ꯌꯨꯀ꯭ꯔꯦꯟꯒꯤ ꯏꯟꯇꯤꯔꯤꯌꯔ ꯃꯤꯅꯤꯁꯇ꯭ꯔꯤꯒꯤ ꯑꯦꯗꯚꯥꯏꯖꯔ ꯚꯥꯗꯤꯝ ꯗꯦꯅꯤꯁꯦꯟꯀꯣꯅ ꯂꯩꯕꯥꯛ ꯑꯗꯨꯒꯤ ꯇꯦꯂꯤꯚꯤꯖꯟ ꯅꯦꯠꯋꯥꯔꯛ ꯑꯃꯗ ꯍꯥꯏꯈꯤꯕꯗ, ꯈꯥꯔꯀꯤꯚ ꯔꯤꯖꯟꯗ ꯂꯩꯔꯤꯕ ꯀꯤꯚꯀꯤ ꯇ꯭ꯔꯨꯞꯁꯤꯡꯅ ꯔꯨꯁꯤꯌꯥꯟ ꯕꯣꯔꯗꯔ ꯌꯧꯁꯤꯟꯈ꯭ꯔꯦ꯫ ꯔꯣꯏꯇꯔꯁꯀꯤ ꯔꯤꯄꯣꯔꯠ ꯃꯇꯨꯡ ꯏꯟꯅ, ꯌꯨꯀ꯭ꯔꯦꯟ ꯗꯤꯐꯦꯟꯁ ꯃꯤꯅꯤꯁꯇ꯭ꯔꯤꯒꯤ ꯃꯥꯏꯀꯩꯗꯒꯤ ꯊꯥꯒꯠꯂꯛꯈꯤꯕ ꯐꯦꯁꯕꯨꯛ ꯄꯣꯁꯠ ꯑꯃꯗ ꯌꯨꯀ꯭ꯔꯦꯟ ꯇꯦꯔꯤꯇꯣꯔꯤꯌꯦꯜ ꯗꯤꯐꯦꯟꯁ ꯐꯣꯔꯁꯀꯤ 127 ꯕ꯭ꯔꯤꯒꯦꯗꯀꯤ 227 ꯕꯇꯥꯂꯤꯌꯟꯅ ꯔꯨꯁꯤꯌꯥꯒꯤ ꯕꯣꯔꯗꯔꯗ ꯌꯧꯁꯤꯟꯗꯨꯅ ꯆꯥꯎꯅ ꯃꯥꯏ ꯄꯥꯛꯂꯦ ꯍꯥꯏꯕꯗꯨ ꯎꯠꯈ꯭ꯔꯦ꯫ ꯕꯔꯂꯤꯟꯗ ꯄꯥꯡꯊꯣꯛꯈꯤꯕ ꯅꯦꯇꯣꯒꯤ ꯐꯣꯔꯦꯟ ꯃꯤꯅꯤꯁꯇꯔꯁꯤꯡꯒꯤ ꯃꯤꯐꯝꯗ ꯖꯔꯃꯅꯤꯒꯤ ꯑꯦꯅꯥꯂꯦꯅꯥ ꯕꯥꯔꯕꯣꯛꯅ ꯍꯥꯏꯈꯤꯕꯗ, ꯌꯨꯀ꯭ꯔꯦꯟꯅ ꯃꯁꯥꯒꯤ ꯂꯩꯕꯥꯛ ꯉꯥꯛꯊꯣꯛꯆꯅꯕ ꯖꯔꯃꯅꯤꯒꯤ ꯃꯥꯏꯀꯩꯗꯒꯤ ꯃꯊꯧ ꯇꯥꯕ ꯃꯤꯂꯤꯇꯔꯤ ꯑꯦꯁꯤꯁꯇꯦꯟꯁꯁꯤꯡ ꯃꯈꯥ ꯇꯥꯅ ꯄꯤꯈꯤꯒꯅꯤ꯫ ꯂꯥꯟꯐꯝ ꯑꯁꯤꯗ ꯌꯨꯀ꯭ꯔꯦꯟꯗ ꯁꯣꯏꯗꯅ ꯃꯥꯏ ꯄꯥꯛꯀꯅꯤ꯫ ꯌꯨꯀ꯭ꯔꯦꯟꯅ ꯃꯈꯣꯏꯒꯤ ꯃꯃꯥ ꯂꯩꯕꯥꯛꯀꯤꯗꯃꯛꯇ ꯌꯥꯝꯅ ꯊꯧꯅꯥ ꯐꯅ ꯔꯨꯁꯤꯌꯥꯒꯤ ꯃꯊꯛꯇ ꯂꯥꯟꯊꯦꯡ ꯆꯠꯊꯔꯤ ꯍꯥꯏꯅ ꯅꯦꯇꯣꯒꯤ ꯆꯤꯐ ꯖꯦꯟ ꯁ꯭ꯇꯣꯜꯇꯦꯟꯕꯔꯒꯅ ꯐꯣꯡꯗꯣꯛꯈ꯭ꯔꯦ꯫ ꯌꯨꯀ꯭ꯔꯦꯟꯒꯤ ꯂꯣꯀꯦꯜ ꯑꯣꯐꯤꯁꯤꯌꯦꯜ ꯑꯃꯅ ꯍꯥꯏꯈꯤꯕꯗ, ꯂꯩꯕꯥꯛ ꯑꯗꯨꯒꯤ ꯑꯅꯤꯁꯨꯕ ꯁꯤꯇꯤ ꯑꯣꯏꯔꯤꯕ ꯈꯥꯔꯀꯤꯚꯇꯒꯤ ꯔꯨꯁꯤꯌꯥꯟ ꯂꯥꯟꯃꯤꯁꯤꯡ ꯃꯄꯨꯡ ꯐꯥꯅ ꯍꯟꯗꯣꯛꯈ꯭ꯔꯦ ꯍꯥꯏꯔꯤ꯫ ꯔꯨꯁꯤꯌꯥꯅ ꯌꯨꯀ꯭ꯔꯦꯟꯒꯤ ꯃꯊꯛꯇ ꯂꯥꯟ ꯆꯠꯊꯔꯛꯈꯤꯕ ꯅꯨꯃꯤꯠ 42 ꯁꯨꯔꯛꯈꯤꯕꯒ ꯑꯁꯤꯒ ꯃꯔꯤ ꯂꯩꯅꯅ ꯅꯦꯇꯣꯒꯤ ꯁꯦꯀ꯭ꯔꯦꯇꯔꯤ ꯖꯦꯅꯦꯔꯦꯜꯅ ꯍꯥꯏꯈꯤꯕꯗ, ꯔꯨꯁꯤꯌꯥꯅ ꯌꯨꯀ꯭ꯔꯦꯟꯗ ꯂꯥꯟ ꯆꯠꯊꯔꯤꯕ ꯑꯁꯤ ꯄ꯭ꯂꯥꯟ ꯑꯃꯒ ꯂꯣꯏꯅꯅ ꯆꯠꯊꯕ ꯅꯠꯇꯦ, ꯏꯁꯇꯔꯟ ꯗꯣꯟꯕꯥꯁ ꯔꯤꯖꯟ ꯑꯁꯤ ꯀꯦꯞꯆꯔ ꯇꯧꯅꯕ ꯆꯠꯊꯈꯤꯕ ꯂꯥꯟꯅꯤ ꯍꯥꯏꯔꯤ꯫ ꯃꯔꯛ ꯑꯁꯤꯗ ꯌꯨꯀ꯭ꯔꯦꯟꯒꯤ ꯃꯥꯏꯀꯩꯗꯒꯤ ꯐꯣꯡꯗꯣꯛꯈꯤꯕꯗ, ꯗꯣꯟꯕꯥꯁꯇ ꯂꯩꯕ ꯁꯦꯇꯦꯂꯥꯏꯠ 23 ꯔꯨꯁꯤꯌꯥꯟ ꯇ꯭ꯔꯨꯞꯁꯤꯡꯅ ꯃꯥꯡꯍꯟ ꯇꯥꯛꯍꯟꯈ꯭ꯔꯦ꯫ ꯑꯣꯏꯔꯛꯂꯤꯕ ꯐꯤꯕꯝ ꯑꯁꯤꯒꯤ ꯃꯇꯥꯡꯗ ꯌꯨꯀ꯭ꯔꯦꯟꯒꯤ ꯐꯣꯔꯦꯟ ꯃꯤꯅꯤꯁꯇꯔ ꯗꯤꯃꯤꯇ꯭ꯔꯣꯅ ꯉꯔꯥꯡ ꯕꯥꯔꯂꯤꯟꯗ ꯆꯠꯊꯈꯤꯕ ꯅꯦꯇꯣꯒꯤ ꯐꯣꯔꯦꯟ ꯃꯤꯅꯤꯁꯇꯔꯤꯌꯦꯠ ꯃꯤꯠ ꯑꯗꯨꯒꯤ ꯁꯦꯇꯦꯂꯥꯏꯠꯅ UN secretary of state Antony ꯕ꯭ꯂꯤꯡꯀꯦꯟꯅ ꯎꯅꯈ꯭ꯔꯦ꯫ ꯂꯨꯆꯤꯡꯕ ꯑꯅꯤ ꯑꯗꯨꯅ ꯀꯤꯚꯇ ꯁꯦꯀ꯭ꯌꯨꯔꯤꯇꯤ ꯑꯃꯁꯨꯡ ꯏꯀꯣꯅꯣꯃꯤꯛ ꯑꯦꯛꯁꯟꯁ ꯄꯤꯕꯒꯤ ꯃꯇꯥꯡꯗ ꯈꯟꯅꯈꯤ꯫ ꯂꯩꯕꯥꯛ ꯑꯅꯤꯒꯤ ꯃꯔꯛꯇ ꯂꯥꯟ ꯀꯟꯅ ꯁꯣꯛꯅꯔꯤꯕ ꯑꯁꯤꯅ ꯃꯔꯝ ꯑꯣꯏꯔꯒ ꯃꯤꯑꯣꯏ ꯀꯌꯥ ꯑꯃ ꯌꯨꯀ꯭ꯔꯦꯟ ꯊꯥꯗꯣꯛꯇꯨꯅ ꯆꯦꯟꯅꯈ꯭ꯔꯦ, ꯃꯤꯑꯣꯏ ꯂꯤꯁꯤꯡ ꯀꯌꯥꯅ ꯁꯤꯈ꯭ꯔꯦ, ꯀꯌꯥ ꯑꯃꯅ ꯑꯁꯣꯛ ꯑꯄꯟ ꯅꯪꯍꯟꯈ꯭ꯔꯦ ꯍꯥꯏꯔꯤ꯫ ꯅꯥꯀꯜ ꯑꯃꯔꯣꯝꯗꯅ ꯌꯨꯀ꯭ꯔꯦꯟꯒꯤ ꯏꯟꯚꯦꯖꯟ ꯃꯔꯛꯇ ꯔꯨꯁꯤꯌꯥꯒꯤ ꯄ꯭ꯔꯦꯁꯤꯗꯦꯟꯠ ꯕ꯭ꯂꯗ ꯀꯦꯟꯁꯔꯅ ꯌꯥꯝꯅ ꯀꯟꯅ ꯅꯥꯔꯦ꯫ ꯌꯨꯀ꯭ꯔꯦꯟꯗ ꯂꯥꯟꯗꯥꯁꯤꯜꯂꯛꯈꯤꯕ ꯆꯩꯔꯛ ꯑꯁꯤꯗ ꯔꯨꯁꯤꯌꯥꯒꯤ ꯄ꯭ꯔꯦꯁꯤꯗꯦꯟꯠ ꯚ꯭ꯂꯥꯗꯤꯃꯤꯔ ꯄꯨꯇꯤꯟ ꯕ꯭ꯂꯗ ꯀꯦꯟꯁꯔꯅ ꯌꯥꯝꯅ ꯀꯟꯅ ꯅꯥꯔꯦ ꯍꯥꯏꯅ ꯕ꯭ꯔꯤꯇꯤꯁꯀꯤ ꯁ꯭ꯄꯥꯏ ꯑꯣꯏꯔꯝꯕ ꯑꯃꯅ ꯐꯣꯡꯗꯣꯛꯂꯦ꯫ ꯄꯨꯇꯤꯟ ꯃꯇꯧ ꯀꯔꯝꯅ ꯅꯥꯔꯤꯕꯅꯣ ꯍꯥꯏꯕꯗꯨ ꯃꯌꯦꯛ ꯁꯦꯡꯅ ꯐꯣꯡꯗꯣꯛꯈꯤꯗꯦ꯫ ꯃꯍꯥꯛꯅ ꯅꯥꯔꯤꯕ ꯑꯁꯤ ꯂꯥꯌꯦꯡꯂꯒ ꯐꯒꯗꯧꯔꯤꯕ꯭ꯔꯥ ꯅꯠꯇ꯭ꯔꯒꯅ ꯐꯕ ꯉꯝꯗꯅ ꯁꯤꯔꯒꯗ꯭ꯔꯥ ꯍꯥꯏꯕꯗꯨ ꯃꯌꯦꯛ ꯁꯦꯡꯕ ꯍꯥꯏꯕꯗꯤ ꯉꯝꯗ꯭ꯔꯤ ꯍꯥꯏꯔꯤ꯫ USꯀꯤ ꯄ꯭ꯔꯦꯁꯤꯗꯦꯟꯠ ꯑꯣꯏꯔꯝꯕ ꯗꯣꯅꯥꯜꯗ ꯇ꯭ꯔꯝꯞꯀꯤ ꯃꯇꯥꯡꯗ ꯗꯣꯀꯨꯃꯦꯟꯠ ꯑꯃ ꯏꯈꯤꯕ ꯑꯃꯗꯤ ꯏꯪ 2016ꯀꯤ ꯏꯂꯦꯛꯁꯟꯒꯤ ꯀꯦꯝꯄꯦꯟꯗ ꯔꯨꯁꯤꯌꯥꯅ ꯈꯨꯠ ꯊꯤꯡꯖꯤꯟꯍꯟꯈꯤ ꯍꯥꯏꯅ ꯑꯦꯂꯦꯖ ꯇꯧꯔꯤꯕ ꯈ꯭ꯔꯤꯁꯇꯣꯐꯔ ꯁ꯭ꯇꯤꯜꯅ ꯍꯥꯏꯈꯤꯕꯗ, ꯔꯨꯁꯤꯌꯥꯗꯒꯤ ꯐꯪꯕ ꯁꯣꯔꯁꯀꯤ ꯃꯇꯨꯡ ꯏꯟꯅꯗꯤ ꯄꯨꯇꯤꯟ ꯑꯁꯤ ꯕ꯭ꯂꯗ ꯀꯦꯟꯁꯔꯅ ꯌꯥꯝꯅ ꯀꯟꯅ ꯅꯥꯔꯦ ꯍꯥꯏꯕꯁꯤꯅꯤ꯫ ꯌꯨꯀ꯭ꯔꯦꯟꯗ ꯂꯥꯟ ꯆꯠꯊꯈ꯭ꯔꯕ ꯃꯇꯨꯡ ꯇꯥꯔꯛꯄꯗ ꯔꯨꯁꯤꯌꯥꯒꯤ ꯄ꯭ꯔꯦꯁꯤꯗꯦꯟꯠ ꯄꯨꯇꯤꯟꯒꯤ ꯍꯛꯁꯦꯜꯒꯤ ꯐꯤꯕꯝ ꯑꯁꯤ ꯐꯖꯤꯜꯂꯛꯈꯤꯗꯦ꯫ ꯃꯍꯥꯛ ꯃꯃꯥꯡ ꯆꯌꯣꯜꯗ ꯄꯥꯡꯊꯣꯛꯈꯤꯕ ꯚꯤꯛꯇꯔꯤ ꯗꯦꯒꯤ ꯁꯦꯂꯦꯕ꯭ꯔꯦꯁꯟ ꯊꯣꯛꯄ ꯉꯝꯈꯤꯗ꯭ꯔꯦ꯫ ꯄꯨꯇꯤꯟꯒꯤ ꯐꯣꯇꯣ ꯑꯃꯗꯤ ꯚꯤꯗꯤꯑꯣꯅꯆꯤꯡꯕꯁꯤꯡ ꯁꯣꯁꯤꯌꯦꯜ ꯃꯦꯗꯤꯌꯥꯗ ꯊꯥꯗꯣꯔꯛꯈꯤꯕꯗ ꯐꯣꯡꯗꯣꯔꯛꯈꯤꯕ ꯑꯁꯤ ꯄꯨꯇꯤꯟꯅ ꯃꯥꯂꯦꯝꯒꯤ ꯑꯅꯤꯁꯨꯕ ꯂꯥꯟꯖꯥꯎꯒꯤ ꯚꯦꯇꯔꯥꯟꯁꯤꯡꯒ ꯐꯝꯃꯤꯟꯅꯈꯤꯕ ꯃꯇꯝꯗ ꯃꯍꯥꯛꯀꯤ ꯃꯈꯣꯡ ꯑꯗꯨ ꯑꯁꯪꯕ ꯑꯊꯥꯕ ꯐꯤ ꯑꯃꯗ ꯀꯨꯞꯁꯤꯟꯕ ꯎꯏ꯫ ꯄꯨꯇꯤꯟꯅ ꯕ꯭ꯂꯦꯛ ꯕꯣꯝꯕꯔ ꯖꯦꯀꯦꯠ ꯂꯤꯠꯂꯤ ꯑꯃꯗꯤ ꯂꯣꯛ ꯈꯨꯕꯒꯤ ꯁꯛꯇꯝ ꯑꯗꯨꯁꯨ ꯎꯠꯂꯤ ꯍꯥꯏꯔꯤ꯫ ꯔꯨꯁꯤꯌꯥꯒꯤ ꯄꯨꯇꯤꯟꯒ ꯅꯛꯅꯕ ꯄꯣꯂꯤꯇꯤꯀꯦꯜꯒꯤ ꯏꯊꯤꯜ ꯂꯩꯕ ꯕꯥꯔꯕꯔ ꯋꯥꯜꯅ ꯐꯣꯡꯗꯣꯛꯈꯤꯕꯗ, ꯋꯥꯔꯣꯜꯒꯤ ꯃꯇꯨꯡ ꯏꯟꯅꯗꯤ ꯄꯨꯇꯤꯟꯅ ꯕ꯭ꯂꯗ ꯀꯦꯟꯁꯔ ꯅꯥꯕꯒ ꯃꯔꯤ ꯂꯩꯅꯅ ꯃꯍꯥꯛꯀꯤ ꯈ꯭ꯋꯥꯡꯗ ꯁꯔꯖꯔꯤ ꯑꯃ ꯄꯥꯡꯊꯣꯛꯈ꯭ꯔꯦ꯫ ꯃꯁꯤ ꯌꯨꯀ꯭ꯔꯦꯟꯗ ꯂꯥꯟꯗꯥꯁꯤꯟꯅꯅꯕ ꯑꯣꯔꯗꯔ ꯇꯧꯗ꯭ꯔꯤꯉꯩ ꯃꯥꯡ ꯑꯣꯏꯅꯅꯅꯤ꯫ ꯄ꯭ꯔꯦꯁꯤꯗꯦꯟꯠ ꯄꯨꯇꯤꯟ ꯍꯧꯖꯤꯛ ꯉꯥꯎꯕꯒꯤ ꯐꯤꯕꯝꯗ ꯂꯩꯔꯦ꯫ ꯍꯟꯗꯛꯇꯤ ꯄ꯭ꯔꯦꯁꯤꯗꯦꯟꯠ ꯄꯨꯇꯤꯟꯅ ꯔꯨꯁꯤꯌꯥꯒꯤ ꯗꯤꯐꯦꯟꯁ ꯃꯤꯅꯤꯁꯇꯔ ꯁꯔꯒꯩ ꯁꯣꯏꯒꯨꯅ ꯎꯅꯈꯤꯕ ꯃꯇꯝꯗ ꯇꯦꯕꯜꯗ ꯌꯥꯝꯅ ꯆꯦꯠꯁꯤꯟꯅ ꯄꯥꯏꯕꯒꯤ ꯁꯛꯇꯝ ꯑꯃ ꯎꯕ ꯐꯪꯈꯤ ꯍꯥꯏꯔꯤ꯫ ꯄꯨꯇꯤꯟꯅ ꯃꯁꯥ ꯅꯥꯔꯛꯈꯤꯕ ꯑꯁꯤꯅ ꯃꯔꯝ ꯑꯣꯏꯔꯒ ꯃꯍꯥꯛ ꯁꯤꯔꯒꯅꯤ ꯍꯥꯏꯕꯁꯤꯗ ꯆꯦꯠꯅ ꯊꯥꯖꯩ꯫ ꯃꯥꯅ ꯔꯨꯁꯤꯌꯥꯒꯤ ꯏꯀꯣꯅꯣꯃꯤ, ꯌꯨꯀ꯭ꯔꯦꯟꯒꯤ ꯏꯀꯣꯅꯣꯃꯤꯕꯨ ꯀꯥꯡꯈꯣꯡ ꯆꯥꯏꯍꯜꯂꯝꯕꯅꯤ꯫ ꯍꯧꯖꯤꯛ ꯂꯩꯔꯤꯕ ꯃꯍꯥꯛꯀꯤ ꯀꯣꯛꯀꯤ ꯄ꯭ꯔꯣꯕ꯭ꯂꯦꯝ ꯑꯁꯤꯅ ꯑꯉꯥꯎꯕ ꯃꯤꯑꯣꯏ ꯑꯃꯅ ꯃꯥꯂꯦꯝ ꯑꯁꯤ ꯃꯊꯛ ꯃꯈꯥ ꯑꯣꯟꯊꯣꯛꯄꯒꯤ ꯐꯤꯕꯝ ꯑꯃꯗ ꯂꯥꯛꯂꯦ꯫ ꯄꯨꯇꯤꯟꯒ ꯅꯛꯅ ꯂꯣꯏꯅꯩ ꯍꯥꯏꯔꯤꯕ ꯕꯥꯔꯕꯔ ꯑꯗꯨꯒꯤ ꯃꯃꯤꯡ ꯃꯊꯥꯅꯆꯤꯡꯕꯗꯤ ꯆꯞ ꯆꯥꯅ ꯐꯣꯡꯗꯣꯛꯈꯤꯗꯦ ꯍꯥꯏꯅ ꯋꯦꯁꯇꯔꯟꯒꯤ ꯕꯤꯖꯤꯅꯦꯁꯃꯦꯟ ꯑꯃꯅ ꯍꯥꯏꯔꯤ꯫ ꯌꯨꯀ꯭ꯔꯦꯟꯒꯤ ꯃꯀꯣꯛ ꯊꯣꯡꯕ ꯃꯤꯂꯤꯇꯔꯤ ꯑꯣꯐꯤꯁꯤꯌꯦꯜ ꯑꯃꯅ ꯀ꯭ꯂꯦꯝ ꯇꯧꯈꯤꯕꯗꯁꯨ ꯔꯨꯁꯤꯌꯥꯒꯤ ꯄ꯭ꯔꯦꯁꯤꯗꯦꯟꯠ ꯚ꯭ꯂꯥꯗꯤꯃꯤꯔ ꯄꯨꯇꯤꯟ ꯀꯦꯟꯁꯔ ꯑꯃꯗꯤ ꯑꯇꯩ ꯑꯇꯣꯞꯄ ꯂꯥꯏꯅꯥ ꯀꯌꯥꯅ ꯅꯥꯔꯦ꯫ ꯁꯥꯏꯀꯣꯂꯣꯖꯤꯀꯦꯜ ꯑꯃꯗꯤ ꯐꯤꯖꯤꯀꯦꯜ ꯀꯟꯗꯤꯁꯟꯒꯤ ꯑꯣꯏꯅꯁꯨ ꯐꯠꯇ꯭ꯔꯦ ꯑꯃꯗꯤ ꯃꯍꯥꯛ ꯃꯁꯥ ꯌꯥꯝꯅ ꯀꯟꯅ ꯅꯥꯔꯦ꯫ ꯔꯨꯁꯤꯌꯥꯅ ꯌꯨꯀ꯭ꯔꯦꯟꯗ ꯂꯥꯟꯗꯥꯔꯤꯕ ꯑꯁꯤ ꯄ꯭ꯔꯦꯁꯤꯗꯦꯟꯠ ꯄꯨꯇꯤꯟꯅꯗꯤ ꯌꯨꯀ꯭ꯔꯦꯟꯕꯨ ꯈꯨꯠꯂꯥꯏ ꯊꯥꯗꯣꯛꯍꯟꯅꯕ ꯑꯃꯗꯤ ꯐꯥꯁꯤꯁꯇꯒꯤ ꯉꯥꯛꯊꯣꯛꯅꯅꯕꯒꯤꯗꯃꯛ ꯆꯠꯊꯕ ꯁ꯭ꯄꯦꯁꯦꯜ ꯑꯣꯄꯔꯦꯁꯟ ꯑꯃꯅꯤ ꯍꯥꯏꯔꯤꯕꯅꯤ꯫ ꯑꯃꯔꯣꯝꯗ ꯌꯨꯀ꯭ꯔꯦꯟ ꯑꯃꯗꯤ ꯋꯦꯁꯇꯔꯟ ꯑꯦꯂꯥꯏꯅꯗꯤ ꯐꯦꯁꯤꯖꯝꯒꯤ ꯑꯣꯏꯕ ꯋꯥꯐꯝ ꯑꯃ ꯄꯜꯂꯤꯕ ꯑꯁꯤ ꯌꯨꯝꯐꯝ ꯌꯥꯎꯗꯦ, ꯃꯔꯝ ꯆꯥꯗꯅ ꯂꯥꯟ ꯆꯠꯊꯕ ꯌꯥꯅꯅꯕꯒꯤꯗꯃꯛꯇꯅꯤ ꯍꯥꯏꯔꯤ꯫ ꯅꯥꯀꯜ ꯑꯃꯔꯣꯝꯗ ꯃꯥꯔꯤꯌꯨꯄꯣꯜꯒꯤ ꯑꯖꯣꯚꯁꯇꯥꯜ ꯁ꯭ꯇꯤꯜ ꯄ꯭ꯂꯥꯟꯠꯇ ꯂꯩꯔꯤꯕ ꯑꯁꯣꯛꯄ ꯂꯥꯟꯃꯤꯁꯤꯡ ꯂꯧꯊꯣꯛꯄꯗ ꯔꯨꯁꯤꯌꯥꯒ ꯌꯥꯅꯕ ꯄꯨꯔꯛꯈ꯭ꯔꯦ꯫ ꯌꯨꯀ꯭ꯔꯦꯟꯒꯤ ꯄꯣꯔꯠ ꯁꯤꯇꯤ ꯑꯃ ꯑꯣꯏꯔꯤꯕ ꯃꯥꯔꯤꯌꯨꯄꯣꯜꯒꯤ ꯑꯖꯣꯚꯁꯇꯥꯜ ꯁ꯭ꯇꯤꯜ ꯄ꯭ꯂꯥꯟꯠꯇ ꯂꯩꯔꯤꯕ ꯑꯁꯣꯛꯄ ꯌꯨꯀ꯭ꯔꯦꯟꯒꯤ ꯂꯥꯟꯃꯤꯁꯤꯡ ꯂꯧꯊꯣꯛꯄꯗ ꯔꯨꯁꯤꯌꯥꯒ ꯌꯥꯅꯕ ꯑꯃ ꯄꯨꯔꯛꯈ꯭ꯔꯦ ꯍꯥꯏꯔꯤ꯫ ꯔꯨꯁꯤꯌꯥꯒꯤ ꯗꯤꯐꯦꯟꯁ ꯃꯤꯅꯤꯁꯇ꯭ꯔꯤꯒꯤ ꯃꯥꯏꯀꯩꯗꯒꯤ ꯍꯥꯏꯈꯤꯕꯗ ꯑꯁꯣꯛꯄ ꯂꯥꯟꯃꯤꯁꯤꯡ ꯑꯗꯨ ꯍꯣꯟꯗꯣꯛꯄꯒꯤ ꯊꯕꯛ ꯆꯠꯊꯔꯤꯉꯩ ꯃꯅꯨꯡꯒꯤ ꯑꯣꯏꯅ ꯔꯦꯖꯤꯝ ꯑꯣꯐ ꯁꯥꯏꯂꯦꯟꯁ ꯏꯟꯇ꯭ꯔꯣꯗ꯭ꯌꯨꯁ ꯇꯧꯈ꯭ꯔꯦ꯫ ꯁꯣꯛꯂꯕ ꯌꯨꯀ꯭ꯔꯦꯟꯒꯤ ꯂꯥꯟꯃꯤꯁꯤꯡ ꯑꯗꯨ ꯃꯅꯥꯛ ꯅꯛꯄꯗ ꯂꯩꯕ ꯅꯣꯚꯣꯑꯖꯣꯚꯁꯇ ꯂꯩꯕ ꯍꯣꯁꯄꯤꯇꯥꯜꯗ ꯄꯨꯔꯛꯇꯨꯅ ꯂꯥꯏꯀꯠꯅꯒꯅꯤ ꯍꯥꯏꯔꯤ꯫ ꯑꯗꯨꯕꯨ ꯈꯨꯗꯛꯀꯤ ꯑꯣꯏꯅ ꯌꯨꯀ꯭ꯔꯦꯟꯒꯤ ꯑꯣꯐꯤꯁꯤꯌꯦꯜ ꯃꯥꯏꯀꯩꯗꯒꯤ ꯀꯟꯐꯔꯃꯦꯁꯟ ꯑꯃꯠꯇ ꯐꯪꯗ꯭ꯔꯤ꯫ ꯔꯨꯁꯤꯌꯥꯅ ꯌꯨꯀ꯭ꯔꯦꯟꯗ ꯂꯥꯟꯗꯥꯈ꯭ꯔꯕ ꯃꯇꯨꯡ ꯃꯥꯔꯤꯌꯨꯄꯣꯜ ꯈꯨꯗꯨꯝ ꯆꯜꯂꯦ ꯍꯥꯏꯅ ꯂꯥꯎꯊꯣꯛꯈꯤꯕ ꯃꯇꯝꯗꯒꯤ ꯍꯧꯅ ꯁ꯭ꯇꯤꯜ ꯄ꯭ꯂꯥꯟꯠ ꯑꯁꯤꯒꯤ ꯇꯔꯅꯦꯜꯁꯤꯡꯗ ꯁꯣꯛꯂꯕ ꯌꯨꯀ꯭ꯔꯦꯟꯒꯤ ꯂꯥꯟꯃꯤ ꯀꯌꯥ ꯑꯃ ꯉꯁꯤ ꯐꯥꯎꯕ ꯂꯩꯔꯛꯈꯤꯕꯅꯤ꯫ ꯂꯥꯟꯐꯝ ꯑꯗꯨꯗ ꯁꯣꯛꯈꯤꯕ ꯌꯨꯀ꯭ꯔꯦꯟꯒꯤ ꯂꯥꯟꯃꯤ ꯀꯌꯥ ꯂꯥꯏꯀꯠꯅꯕ ꯉꯝꯗꯅ ꯁꯤꯔꯦ ꯍꯥꯏꯕꯒꯤ ꯚꯤꯗꯤꯑꯣ ꯀꯌꯥ ꯇꯣꯉꯥꯟ ꯇꯣꯉꯥꯟꯕ ꯁꯣꯁꯤꯌꯦꯜ ꯃꯤꯗꯤꯌꯥ ꯄ꯭ꯂꯦꯠꯐꯣꯔꯝꯁꯤꯡꯗ ꯚꯥꯏꯔꯦꯜ ꯑꯣꯏꯔꯛꯈꯤꯕꯅꯤ ꯍꯥꯏꯔꯤ꯫ ꯃꯔꯛ ꯑꯁꯤꯗ ꯅꯣꯡ ꯀꯟꯅ ꯆꯨꯕ ꯃꯔꯝꯅ ꯕꯦꯛꯒ꯭ꯔꯥꯎꯟꯗ ꯈꯔ ꯅꯨꯡꯉꯥꯏꯇ꯭ꯔꯦ, ꯃꯁꯤꯒꯤꯗꯃꯛ ꯇꯥꯕꯤꯔꯤꯕꯁꯤꯡꯅ ꯉꯥꯛꯄꯤꯒꯅꯤ ꯍꯥꯏꯕ ꯋꯥꯐꯝ ꯊꯝꯖꯔꯤ꯫ ꯃꯈꯥ ꯇꯥꯔꯛꯄ ꯑꯇꯣꯞꯄ ꯄꯥꯎ ꯑꯃꯗ, ꯏꯝꯔꯥꯟ ꯈꯥꯟꯕꯨ ꯀꯔꯤꯒꯨꯝꯕ ꯐꯥꯕ ꯊꯣꯛꯂꯕꯗꯤ ꯄꯥꯀꯤꯁꯇꯥꯟꯒꯤ ꯁ꯭ꯔꯤꯂꯪꯀꯥꯒꯤ ꯗꯁꯥ ꯇꯥꯒꯅꯤ꯫ ꯐꯣꯔꯃꯔ ꯄꯥꯀꯤꯁꯇꯥꯟ ꯃꯤꯅꯤꯁꯇꯔ꯫ ꯄꯥꯀꯤꯁꯇꯥꯟꯒꯤ ꯄ꯭ꯔꯥꯏꯝ ꯃꯤꯅꯤꯁꯇꯔ ꯑꯣꯏꯔꯝꯕ ꯏꯝꯔꯥꯟ ꯈꯥꯟꯕꯨ ꯀꯔꯤꯒꯨꯝꯕ ꯐꯥꯕ ꯊꯣꯛꯂꯒꯗꯤ ꯂꯩꯕꯥꯛ ꯑꯁꯤ ꯁ꯭ꯔꯤꯂꯪꯀꯥꯅ ꯇꯥꯔꯤꯕ ꯗꯁꯥ ꯑꯁꯤ ꯇꯥꯒꯅꯤ ꯍꯥꯏꯅ ꯃꯃꯥꯡꯗ ꯏꯟꯇꯦꯔꯤꯌꯔ ꯃꯤꯅꯤꯁꯇꯔ ꯑꯣꯏꯔꯝꯕ ꯁꯥꯏꯈ ꯔꯥꯁꯤꯗ ꯑꯍꯃꯗꯅ ꯆꯦꯛꯁꯤꯟ ꯋꯥꯔꯣꯜ ꯄꯤꯔꯗꯨꯅ ꯐꯣꯡꯗꯣꯛꯈ꯭ꯔꯦ꯫ ꯃꯤꯅꯤꯁꯇꯔ ꯑꯣꯏꯔꯝꯕ ꯁꯥꯏꯈ ꯔꯥꯁꯤꯗ ꯑꯍꯃꯗꯅ ꯐꯩꯁꯂꯥꯕꯥꯗꯇ ꯄ꯭ꯔꯦꯁ ꯀꯟꯐꯔꯦꯟꯁ ꯑꯃꯗ ꯋꯥꯔꯣꯜ ꯄꯤꯔꯗꯨꯅ ꯐꯣꯡꯗꯣꯛꯈꯤꯕꯗ, ꯍꯧꯖꯤꯛ ꯂꯩꯔꯤꯕ ꯀꯣꯑꯣꯂꯤꯁꯟ ꯒꯚꯔꯟꯃꯦꯟꯠ ꯑꯁꯤ ꯃꯥꯏꯀꯩ ꯌꯥꯎꯗ꯭ꯔꯦ ꯑꯃꯗꯤ ꯂꯩꯕꯥꯛ ꯑꯁꯤꯗ ꯑꯣꯏꯔꯛꯂꯤꯕ ꯐꯤꯕꯝ ꯑꯁꯤ ꯍꯦꯟꯗꯜ ꯇꯧꯕ ꯉꯝꯗ꯭ꯔꯦ꯫ ꯀꯔꯤꯒꯨꯝꯕ ꯄꯥꯀꯤꯁꯇꯥꯟꯒꯤ ꯄ꯭ꯔꯥꯏꯝ ꯃꯤꯅꯤꯁꯇꯔ ꯑꯣꯏꯔꯝꯕ ꯏꯝꯔꯥꯟ ꯈꯥꯟꯕꯨ ꯐꯥꯕ ꯊꯣꯛꯂꯒꯗꯤ ꯄꯥꯀꯤꯁꯇꯥꯟ ꯂꯩꯕꯥꯛ ꯑꯁꯤ ꯁ꯭ꯔꯤꯂꯪꯀꯥꯒꯤ ꯑꯋꯥꯕ ꯐꯤꯕꯝ ꯑꯁꯤ ꯃꯥꯌꯣꯛꯅꯒꯅꯤ꯫ ꯃꯔꯝ ꯑꯁꯤꯅ ꯍꯧꯖꯤꯛ ꯂꯩꯔꯤꯕ ꯒꯚꯔꯟꯃꯦꯟꯠ ꯑꯁꯤꯅ ꯃꯗꯨꯒꯤ ꯗꯥꯏꯇ ꯄꯨꯒꯗꯕꯅꯤ ꯍꯥꯏꯔꯤ꯫ ꯍꯧꯖꯤꯛ ꯄꯥꯀꯤꯁꯇꯥꯟꯒꯤ ꯄ꯭ꯔꯥꯏꯝ ꯃꯤꯅꯤꯁꯇꯔ ꯑꯣꯏꯔꯤꯕ ꯁꯦꯍꯕꯥꯖ ꯁꯔꯤꯐꯅ ꯏꯝꯔꯥꯟ ꯈꯥꯟꯕꯨ ꯂꯩꯕꯥꯛ ꯑꯁꯤꯗ ꯁꯤꯚꯤꯜ ꯋꯥꯔ ꯑꯃ ꯊꯣꯛꯍꯟꯅꯕ ꯍꯣꯠꯅꯩ ꯍꯥꯏꯅ ꯃꯔꯥꯜ ꯁꯤꯔꯤꯕꯅꯤ꯫ ꯑꯃꯗꯤ ꯂꯩꯕꯥꯛ ꯑꯁꯤꯒꯤ ꯅꯦꯁꯅꯦꯜ ꯏꯟꯁꯇꯤꯇ꯭ꯌꯨꯁꯟꯒꯤ ꯃꯥꯌꯣꯛꯇ ꯋꯥ ꯉꯥꯡꯕꯗꯒꯤꯗꯃꯛꯇ ꯂꯤꯒꯦꯜ ꯑꯦꯛꯁꯟ ꯂꯧꯈꯠꯀꯅꯤ ꯍꯥꯏꯔꯤꯕꯅꯤ꯫ ꯄꯥꯀꯤꯁꯇꯥꯟꯕꯨ ꯁ꯭ꯔꯤꯂꯪꯀꯥꯒꯤ ꯐꯤꯕꯝꯗ ꯑꯣꯟꯊꯣꯛꯄ ꯍꯥꯏꯕꯁꯤ ꯃꯍꯥꯛꯅꯁꯨ ꯄꯥꯝꯗꯦ꯫ ꯍꯧꯖꯤꯛ ꯍꯧꯖꯤꯛ ꯁ꯭ꯔꯤꯂꯪꯀꯥ ꯂꯩꯕꯥꯛ ꯑꯁꯤ ꯏꯀꯣꯅꯣꯃꯤ ꯑꯃꯗꯤ ꯄꯣꯂꯤꯇꯤꯀꯦꯜꯒꯤ ꯀ꯭ꯔꯥꯏꯁꯤꯁ ꯃꯥꯌꯣꯛꯅꯔꯤꯕꯅꯤ꯫ ꯏꯪ 1948ꯒꯤ ꯃꯇꯝꯗ ꯕ꯭ꯔꯤꯇꯤꯁꯀꯤ ꯃꯈꯨꯠꯇꯒꯤ ꯃꯅꯤꯡ ꯃꯈꯥ ꯇꯝꯈ꯭ꯔꯕ ꯃꯇꯨꯡ ꯈ꯭ꯋꯥꯏꯗꯒꯤ ꯁꯥꯊꯤꯕ ꯏꯀꯣꯅꯣꯃꯤꯛ ꯀ꯭ꯔꯥꯏꯁꯤꯁ ꯃꯥꯌꯣꯛꯅꯔꯤꯕꯅꯤ ꯍꯥꯏꯔꯤ꯫ ꯁ꯭ꯔꯤꯂꯪꯀꯥꯗ ꯂꯩꯕꯥꯛ ꯁꯤꯟꯕ ꯊꯨꯡꯅ ꯀꯥꯔꯐ꯭ꯌꯨ ꯊꯝꯈ꯭ꯔꯦ꯫ ꯁ꯭ꯔꯤꯂꯪꯀꯥꯗ ꯀꯟꯐ꯭ꯂꯤꯛ ꯊꯣꯛꯄꯅ ꯃꯔꯝ ꯑꯣꯏꯔꯒ ꯉꯁꯤ ꯅꯨꯃꯤꯗꯥꯡ ꯄꯨꯡ 8ꯗꯒꯤ ꯍꯧꯔꯒ ꯂꯩꯕꯥꯛ ꯁꯤꯟꯕ ꯊꯨꯡꯅ ꯀꯥꯔꯐ꯭ꯌꯨ ꯊꯝꯂꯦ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯛꯂꯦ꯫ ꯁ꯭ꯔꯤꯂꯪꯀꯥꯗ ꯊꯝꯂꯤꯕ ꯀꯥꯔꯐ꯭ꯌꯨ ꯑꯁꯤ ꯂꯩꯕꯥꯛꯄꯣꯛꯄ ꯅꯨꯃꯤꯠꯀꯤ ꯑꯌꯨꯛꯀꯤ ꯄꯨꯡ 5 ꯐꯥꯎꯕꯅꯤ꯫ ꯃꯁꯤꯒꯤ ꯃꯇꯨꯡ ꯇꯥꯔꯛꯄꯗ ꯂꯩꯕꯥꯛ ꯑꯁꯤꯒꯤ ꯅꯧꯅ ꯄ꯭ꯔꯥꯏꯝ ꯃꯤꯅꯤꯁꯇꯔ ꯈꯟꯈ꯭ꯔꯕ ꯔꯥꯅꯤꯜ ꯋꯤꯀ꯭ꯔꯦꯃꯦꯁꯤꯡꯘꯦꯅ ꯀ꯭ꯔꯥꯏꯁꯤꯁ ꯃꯥꯌꯣꯛꯅꯔꯕ ꯂꯩꯕꯥꯛ ꯑꯁꯤꯗ ꯋꯥꯔꯣꯜ ꯄꯤꯒꯅꯤ꯫ ꯁꯒꯣꯜꯁꯦꯟ ꯅꯨꯃꯤꯠꯇ ꯔꯥꯅꯤꯜ ꯋꯤꯀ꯭ꯔꯦꯃꯁꯤꯡꯘꯦ ꯂꯩꯕꯥꯛ ꯑꯁꯤꯒꯤ ꯄ꯭ꯔꯥꯏꯝ ꯃꯤꯅꯤꯁꯇꯔ ꯑꯣꯏꯅ ꯈꯟꯈ꯭ꯔꯕꯅꯤ꯫ ꯍꯧꯖꯤꯛ ꯂꯩꯕꯥꯛ ꯑꯁꯤꯒꯤ ꯐꯥꯏꯅꯥꯟꯁꯤꯌꯦꯜ ꯀ꯭ꯔꯥꯏꯁꯤꯁ ꯃꯥꯌꯣꯛꯅꯗꯨꯅ ꯃꯥꯡ ꯇꯥꯛꯄꯒꯤ ꯐꯤꯕꯝ ꯑꯃ ꯃꯥꯌꯣꯛꯅꯔꯛꯂꯤꯕ ꯑꯁꯤꯒꯤ ꯃꯇꯥꯡꯗ ꯃꯍꯥꯛꯅ ꯁꯟꯗꯣꯛꯅ ꯇꯥꯛꯄ ꯋꯥꯔꯣꯜ ꯄꯤꯒꯅꯤ꯫ ꯁ꯭ꯔꯤꯂꯪꯀꯥꯗ ꯍꯧꯖꯤꯛ ꯏꯀꯣꯅꯣꯃꯤꯛ ꯀ꯭ꯔꯥꯏꯁꯤꯁ ꯃꯥꯌꯣꯛꯅꯕ ꯑꯁꯤꯅ ꯃꯔꯝ ꯑꯣꯏꯔꯒ ꯄ꯭ꯔꯦꯁꯤꯗꯦꯟꯠ ꯒꯣꯇꯕꯥꯌꯥ ꯔꯥꯖꯄꯛꯁꯥ ꯑꯃꯗꯤ ꯃꯍꯥꯛꯀꯤ ꯏꯃꯨꯡ ꯃꯅꯨꯡꯒꯤ ꯃꯥꯌꯣꯛꯇ ꯄꯥꯛ ꯁꯟꯅ ꯄ꯭ꯔꯣꯇꯦꯁ ꯇꯧꯕꯒꯤ ꯈꯣꯡꯖꯪ ꯆꯪꯁꯤꯜꯂꯛꯈꯤꯕꯅꯤ꯫ ꯃꯁꯤꯅ ꯃꯔꯝ ꯑꯣꯏꯔꯒ ꯒꯚꯔꯟꯃꯦꯟꯠꯀꯤ ꯁꯄꯣꯔꯇꯔ ꯑꯃꯗꯤ ꯄ꯭ꯔꯣꯇꯦꯁꯇꯔꯁꯤꯡꯒꯒꯤ ꯃꯔꯛꯇ ꯈꯨꯠꯊꯣꯛꯅꯕꯒꯤ ꯊꯧꯗꯣꯛ ꯆꯠꯊꯈꯤꯕꯗ ꯃꯤꯑꯣꯏ ꯃꯥꯄꯟ ꯁꯤꯈ꯭ꯔꯦ, ꯑꯗꯨꯒ 300ꯔꯣꯝ ꯍꯦꯟꯕꯅ ꯑꯁꯣꯛ ꯑꯄꯟ ꯅꯪꯈ꯭ꯔꯦ꯫ ꯄ꯭ꯔꯥꯏꯝ ꯃꯤꯅꯤꯁꯇꯔ ꯃꯍꯤꯟꯗ ꯔꯥꯖꯄꯛꯁꯥꯁꯨ ꯃꯐꯝ ꯑꯗꯨꯗꯒꯤ ꯅꯝꯗꯨꯅ ꯔꯤꯖꯥꯏꯟ ꯇꯧꯈ꯭ꯔꯒ, ꯄ꯭ꯔꯥꯏꯝ ꯃꯤꯅꯤꯁꯇꯔ ꯃꯍꯤꯟꯗ ꯔꯥꯖꯄꯛꯁꯥꯁꯨ ꯃꯐꯝꯗꯒꯤ ꯅꯝꯗꯨꯅ ꯔꯤꯖꯥꯏꯟ ꯇꯧꯈ꯭ꯔꯒ ꯑꯣꯄꯣꯖꯤꯁꯟ ꯔꯥꯅꯤꯜ ꯋꯤꯀ꯭ꯔꯦꯃꯁꯤꯡꯘꯦꯕꯨ ꯑꯅꯧꯕ ꯄ꯭ꯔꯥꯏꯝ ꯃꯤꯅꯤꯁꯇꯔ ꯑꯣꯏꯅ ꯈꯟꯈ꯭ꯔꯕꯅꯤ꯫ ꯍꯧꯖꯤꯛ ꯂꯩꯕꯥꯛ ꯑꯁꯤꯗ ꯄ꯭ꯔꯣꯇꯦꯁ ꯇꯧꯕꯒꯤ ꯈꯣꯡꯖꯪ ꯆꯪꯁꯤꯜꯂꯤꯕ ꯃꯤꯑꯣꯏꯁꯤꯡꯅ ꯍꯥꯏꯔꯤꯕꯅ, ꯒꯣꯇꯕꯥꯌꯥ ꯔꯥꯖꯄꯛꯁꯥꯅ ꯂꯩꯕꯥꯛ ꯑꯁꯤꯒꯤ ꯄ꯭ꯔꯦꯁꯤꯗꯦꯟꯠꯀꯤ ꯐꯝ ꯄꯥꯏꯔꯤꯕ ꯃꯈꯩꯗꯤ ꯃꯈꯣꯏꯅ ꯄ꯭ꯔꯣꯇꯦꯁ ꯇꯧꯕꯒꯤ ꯈꯣꯡꯖꯪ ꯑꯁꯤ ꯂꯦꯞꯄ ꯂꯩꯇꯅ ꯑꯗꯨꯃꯛ ꯆꯠꯊꯈꯤꯒꯅꯤ꯫ ꯃꯈꯣꯏꯅ ꯋꯤꯀ꯭ꯔꯦꯃꯁꯤꯡꯘꯦꯕꯨ ꯒꯚꯔꯟꯃꯦꯟꯠꯕꯨ ꯌꯥꯀꯥ ꯏꯟꯗꯨꯅ ꯊꯕꯛ ꯇꯧꯕꯅꯤ ꯍꯥꯏꯅ ꯃꯔꯥꯜ ꯁꯤꯈꯤꯕꯒ ꯂꯣꯏꯅꯅ ꯃꯥꯅ ꯀꯦꯕꯤꯅꯦꯠ ꯃꯤꯅꯤꯁꯇꯔ ꯃꯔꯤ ꯑꯦꯄꯣꯏꯟꯠ ꯇꯧꯈꯤꯕ ꯑꯗꯨꯕꯨ ꯑꯀꯟꯕ ꯃꯑꯣꯡꯗ ꯀ꯭ꯔꯤꯇꯤꯁꯥꯏꯖ ꯇꯧꯈꯤ꯫ ꯀꯦꯕꯤꯅꯦꯠ ꯃꯦꯝꯕꯔ ꯃꯔꯤꯈꯛ ꯔꯥꯖꯄꯛꯁꯥꯒꯤ ꯃꯆꯤꯟ ꯃꯅꯥꯎꯅ ꯆꯂꯥꯏꯕ ꯄꯣꯂꯤꯇꯤꯀꯦꯜ ꯄꯥꯔꯇꯤꯒꯤ ꯃꯦꯝꯕꯔ ꯉꯥꯛꯇꯅꯤ ꯍꯥꯏꯔꯤ꯫ ꯁ꯭ꯔꯤꯂꯪꯀꯥꯗ ꯀꯣꯚꯤꯗ-19 ꯄꯦꯟꯗꯥꯃꯤꯛꯀꯤ ꯑꯋꯥꯕ ꯆꯩꯊꯦꯡ ꯃꯥꯌꯣꯛꯅꯕ ꯑꯃꯗꯤ ꯊꯥꯎꯒꯤ ꯃꯃꯜ ꯍꯦꯟꯒꯠꯂꯛꯄ ꯑꯁꯤꯅ ꯃꯔꯝ ꯑꯣꯏꯔꯒ ꯂꯩꯕꯥꯛ ꯑꯁꯤꯅ ꯏꯪ 1948ꯗ ꯃꯅꯤꯡ ꯃꯈꯥ ꯇꯝꯈ꯭ꯔꯕ ꯃꯇꯨꯡꯗ ꯈ꯭ꯋꯥꯏꯗꯒꯤ ꯁꯥꯊꯤꯕ ꯏꯀꯣꯅꯣꯃꯤꯛ ꯀ꯭ꯔꯥꯏꯁꯤꯁ ꯃꯥꯌꯣꯛꯅꯕꯅꯤ ꯍꯥꯏꯔꯤ꯫ ꯕꯤꯖꯦꯄꯤꯅ ꯗꯤꯜꯂꯤꯗ ꯇꯛꯈꯥꯏꯕꯒꯤ ꯊꯕꯛ ꯑꯁꯤ ꯃꯈꯥ ꯆꯠꯊꯕ ꯇꯥꯔꯕꯗꯤ ꯃꯤꯑꯣꯏ ꯂꯥꯈ 63 ꯍꯦꯟꯅ ꯂꯩꯐꯝ ꯂꯩꯔꯔꯣꯏ꯫ ꯕꯤꯖꯦꯄꯤꯅ ꯗꯤꯜꯂꯤꯗ ꯗꯨꯀꯥꯟ ꯑꯃꯁꯨꯡ ꯌꯨꯝꯁꯤꯡ ꯂꯦꯞꯇꯅ ꯊꯨꯒꯥꯏꯕꯒꯤ ꯊꯕꯛ ꯆꯠꯊꯔꯤꯕ ꯑꯁꯤ ꯑꯆꯨꯝꯕ ꯈꯣꯡꯊꯥꯡ ꯅꯠꯇꯦ꯫ ꯊꯧꯑꯣꯡ ꯑꯁꯤ ꯏꯟꯗꯤꯄꯦꯟꯗꯦꯟꯠ ꯏꯟꯗꯤꯌꯥꯗ ꯈ꯭ꯋꯥꯏꯗꯒꯤ ꯆꯥꯎꯅ ꯑꯄꯟꯕ ꯄꯤꯕꯅꯤ꯫ ꯕꯤꯖꯦꯄꯤꯒꯤ ꯊꯧꯑꯣꯡ ꯑꯁꯤꯅ ꯗꯤꯜꯂꯤꯗ ꯃꯤꯑꯣꯏ ꯂꯥꯈ 63 ꯔꯣꯝꯒꯤ ꯌꯨꯝ ꯑꯃꯁꯨꯡ ꯗꯨꯀꯥꯟ ꯀꯌꯥ ꯇꯛꯈꯥꯏꯗꯨꯅ ꯂꯩꯐꯝ ꯂꯩꯔꯔꯣꯏ ꯍꯥꯏꯅ ꯗꯤꯜꯂꯤꯒꯤ ꯆꯤꯐ ꯃꯤꯅꯤꯁꯇꯔ ꯑꯔꯕꯤꯟꯗ ꯀꯦꯖꯔꯤꯋꯥꯜꯅ ꯐꯣꯡꯗꯣꯛꯈ꯭ꯔꯦ꯫ ꯆꯤꯐ ꯃꯤꯅꯤꯁꯇꯔ ꯑꯁꯤꯅ ꯃꯦꯗꯤꯌꯥꯗ ꯐꯣꯡꯗꯣꯛꯈꯤꯕ ꯋꯥꯐꯝ ꯑꯃꯗ ꯗꯤꯜꯂꯤꯗ ꯑꯦꯟꯀ꯭ꯔꯣꯆꯔꯁꯤꯡꯒꯤ ꯃꯥꯌꯣꯛꯇ MCDꯅ ꯕꯨꯜꯗꯣꯖꯔ ꯁꯤꯖꯤꯟꯅꯗꯨꯅ ꯇꯛꯈꯥꯏꯕꯒꯤ ꯊꯕꯛ ꯑꯁꯤ ꯍꯧꯖꯤꯛ ꯍꯧꯖꯤꯛ ꯆꯠꯊꯔꯤ꯫ ꯃꯁꯤꯗ ꯌꯥꯝꯅ ꯃꯔꯨ ꯑꯣꯏꯕ ꯋꯥꯐꯝ ꯑꯅꯤꯗꯤ ꯗꯤꯜꯂꯤꯒꯤ ꯆꯥꯗ 80ꯗꯤ ꯑꯦꯟꯀ꯭ꯔꯣꯆꯃꯦꯟꯠꯀꯤ ꯃꯈꯥꯗ ꯂꯥꯛꯀꯅꯤ꯫ ꯑꯅꯤꯁꯨꯕꯗ, ꯃꯤꯑꯣꯏꯁꯤꯡ ꯑꯗꯨꯅ ꯃꯐꯝꯁꯤꯡ ꯑꯗꯨꯗ ꯂꯩꯕ ꯌꯥꯕꯒꯤ ꯆꯦ ꯆꯥꯡ ꯎꯠꯂꯕꯁꯨ ꯇꯛꯈꯥꯏꯕꯒꯤ ꯊꯕꯛ ꯑꯁꯤ ꯃꯈꯥ ꯇꯥꯅ ꯆꯠꯊꯔꯤ꯫ ꯃꯁꯤ ꯑꯆꯨꯝꯕ ꯈꯣꯡꯊꯥꯡ ꯅꯠꯇꯦ꯫ ꯕꯤꯖꯦꯄꯤꯒꯤ ꯃꯥꯏꯀꯩꯗꯒꯤ ꯁꯥꯟꯇꯤ ꯀꯣꯂꯣꯅꯤ ꯑꯃꯁꯨꯡ ꯗꯤꯜꯂꯤꯒꯤ ꯁ꯭ꯂꯝꯁꯤꯡ ꯑꯁꯤ ꯇꯛꯈꯥꯏꯅꯅꯕ ꯍꯣꯠꯅꯔꯤ꯫ ꯕꯤꯖꯦꯄꯤꯒꯤ ꯃꯥꯏꯀꯩꯗꯒꯤ ꯗꯤꯜꯂꯤꯒꯤ ꯁ꯭ꯂꯝ ꯑꯦꯔꯤꯌꯥꯁꯅ ꯌꯨꯝ ꯄꯤꯒꯅꯤ ꯍꯥꯏꯅ ꯋꯥꯁꯛꯈꯤꯕ ꯑꯗꯨꯒꯤ ꯑꯣꯟꯅ ꯇꯩꯅꯕꯗ ꯕꯨꯜꯗꯣꯖꯔ ꯄꯨꯔꯛꯇꯨꯅ ꯌꯨꯝ ꯀꯩ ꯀꯌꯥ ꯇꯛꯈꯥꯏꯕꯒꯤ ꯊꯕꯛ ꯆꯠꯊꯔꯤ꯫ ꯕꯤꯖꯦꯄꯤꯅ MCD ꯑꯁꯤ ꯆꯍꯤ 15 ꯔꯣꯝ ꯔꯟ ꯇꯧꯗꯨꯅ ꯂꯥꯛꯈꯤꯕꯅꯤ꯫ ꯊꯥ ꯑꯁꯤꯒꯤ 18ꯗ MCDꯒꯤ ꯇꯥꯝ ꯑꯁꯤ ꯂꯣꯏꯔꯦ꯫ ꯗꯤꯜꯂꯤꯗ ꯑꯥꯝ ꯑꯥꯗꯃꯤ ꯄꯥꯔꯇꯤꯅ ꯁꯥꯁꯟ ꯇꯧꯔꯕꯁꯨ CDSꯗ ꯕꯤꯖꯦꯄꯤꯅ ꯁꯤꯚꯤꯛ ꯕꯣꯗꯤꯁꯤꯡ ꯑꯁꯤ ꯔꯨꯜ ꯇꯧꯕꯅ ꯗꯤꯜꯂꯤꯗ ꯕꯤꯖꯦꯄꯤꯅ ꯇꯛꯈꯥꯏꯕ ꯀꯌꯥꯒꯤ ꯃꯥꯌꯣꯛꯇ ꯄ꯭ꯔꯣꯇꯦꯁ ꯇꯧꯔꯕꯁꯨ ꯀꯔꯤꯃꯠꯇ ꯋꯥꯍꯟꯊꯣꯛ ꯂꯩꯍꯟꯗ꯭ꯔꯦ꯫ ꯍꯧꯈꯤꯕ ꯆꯌꯣꯜꯗ ꯑꯦꯟꯇꯤ ꯁꯤꯇꯤꯖꯟ ꯂꯣ ꯄ꯭ꯔꯣꯇꯦꯁꯀꯤ ꯁꯦꯟꯇꯔ ꯑꯃ ꯑꯣꯏꯔꯤꯕ ꯁꯦꯜꯇꯔ ꯑꯃ ꯑꯣꯏꯔꯤꯕ ꯁꯥꯍꯤꯟ ꯕꯥꯒ ꯕꯤꯖꯦꯄꯤꯅ ꯅꯝꯗꯨꯅ ꯇꯛꯈꯥꯏꯈꯤ꯫ ꯃꯈꯥ ꯇꯥꯔꯛꯄ ꯑꯇꯣꯞꯄ ꯃꯅꯤꯄꯨꯔꯒꯤ ꯄꯥꯎꯗ, ꯇꯣꯕꯦꯀꯣꯒꯤ ꯄꯣꯠꯂꯝ ꯁꯤꯖꯤꯟꯅꯕ ꯅꯨꯄꯥꯗꯒꯤ ꯅꯨꯄꯤꯅ ꯆꯥꯡ ꯍꯦꯜꯂꯤ, ꯗꯣꯛꯇꯔ R.K. Ranjan. ꯂꯝꯗꯝ ꯑꯁꯤꯗ ꯀꯦꯟꯁꯔ ꯁꯣꯛꯍꯜꯂꯤꯕ ꯍꯤꯔꯝꯁꯤꯡ ꯑꯗꯨꯒꯤ ꯃꯅꯨꯡꯗ ꯇꯣꯕꯦꯀꯣꯅ ꯀꯦꯟꯁꯔ ꯄꯣꯛꯍꯟꯕꯅ ꯆꯥꯡ ꯌꯥꯝꯅ ꯍꯦꯜꯂꯤ꯫ ꯃꯁꯤꯗ ꯃꯅꯤꯄꯨꯔꯒꯤ ꯑꯣꯏꯅ ꯇꯣꯕꯦꯀꯣꯒꯤ ꯄꯣꯠꯂꯝꯁꯤꯡ ꯁꯤꯖꯤꯟꯅꯕꯒꯤ ꯆꯥꯡ ꯑꯁꯤ ꯅꯨꯄꯥꯗꯒꯤ ꯅꯨꯄꯤꯅ ꯍꯦꯟꯅ ꯃꯁꯤꯡ ꯍꯦꯜꯂꯤ ꯍꯥꯏꯅ ꯌꯨꯅꯤꯌꯟ MOS doctor R.K. ꯔꯟꯖꯟꯅ ꯉꯁꯤ ꯂꯂꯥꯝꯕꯨꯡ ꯃꯈꯣꯡ ꯇꯈꯦꯂꯝꯕꯝ ꯂꯩꯀꯥꯏꯗ JB Health Care and Research Centre ꯍꯥꯡꯗꯣꯛꯄꯒꯤ ꯊꯧꯔꯝꯒ ꯃꯔꯤ ꯂꯩꯅꯅ ꯐꯣꯡꯗꯣꯛꯈ꯭ꯔꯦ꯫ ꯃꯍꯥꯛꯅ ꯃꯈꯥ ꯇꯥꯔꯗꯨꯅ ꯍꯥꯏꯈꯤꯕꯗ, ꯂꯝꯗꯝ ꯑꯁꯤꯗ ꯀꯦꯟꯁꯔꯒꯤ ꯃꯈꯜ ꯀꯌꯥ ꯂꯩꯔꯛꯂꯤꯕ ꯑꯁꯤꯗ ꯇꯣꯕꯦꯀꯣ ꯁꯤꯖꯤꯟꯅꯔꯒ ꯁꯦꯝꯂꯛꯄ ꯀꯦꯟꯁꯔꯅ ꯃꯁꯤꯡ ꯌꯥꯝꯅ ꯍꯦꯜꯂꯤ꯫ ꯃꯔꯛ ꯑꯁꯤꯗ ꯃꯤꯑꯣꯏ ꯀꯌꯥꯅꯁꯨ ꯇꯣꯕꯦꯀꯣꯒꯤ ꯄꯣꯠꯂꯝꯁꯤꯡ ꯑꯁꯤ ꯁꯤꯖꯤꯟꯅꯕꯗ ꯍꯦꯟꯅ ꯂꯦꯝꯖꯕꯗꯧꯅ ꯆꯠꯊꯅꯔꯛꯂꯤ꯫ ꯀꯦꯟꯁꯔ ꯐꯣꯝ ꯇꯧꯔꯛꯂꯤꯕ ꯑꯁꯤꯗ ꯇꯣꯉꯥꯟ ꯇꯣꯉꯥꯟꯕ ꯃꯐꯝꯁꯤꯡꯗ ꯆꯠꯇꯨꯅ ꯑꯦꯋꯥꯔꯅꯦꯁ ꯀꯌꯥ ꯁ꯭ꯇꯦꯠ ꯑꯃꯗꯤ ꯁꯦꯟꯇꯔ ꯂꯩꯉꯥꯛꯅ ꯄꯤꯗꯨꯅ ꯂꯥꯛꯂꯤ꯫ ꯉꯁꯤ ꯍꯥꯡꯗꯣꯛꯂꯤꯕ ꯍꯦꯜꯊ ꯀꯦꯌꯔ ꯁꯦꯟꯇꯔ ꯑꯁꯤꯒꯤ ꯃꯄꯨ ꯑꯣꯏꯔꯤꯕ ꯔꯥꯅꯤ ꯕꯂꯥꯅꯁꯨ ꯃꯐꯝ ꯀꯌꯥꯗ ꯆꯠꯇꯨꯅ ꯑꯦꯋꯥꯔꯅꯦꯁ ꯀꯌꯥꯁꯨ ꯄꯥꯡꯊꯣꯛꯈ꯭ꯔꯦ ꯍꯥꯏꯕꯒꯤ ꯄꯥꯎ ꯐꯪꯉꯤ꯫ ꯃꯍꯥꯛꯀꯤ ꯏꯃꯨꯡ ꯃꯅꯨꯡ ꯑꯃꯁꯨꯡ ꯀꯩꯔꯣꯏ ꯂꯩꯀꯥꯏꯗ ꯇꯣꯕꯦꯀꯣ ꯁꯤꯖꯤꯟꯅꯔꯒ ꯀꯦꯟꯁꯔ ꯅꯥꯗꯨꯅ ꯂꯩꯈꯤꯗꯕ ꯊꯧꯗꯣꯛ ꯀꯌꯥ ꯑꯗꯨꯒꯤ ꯄꯦꯟꯗꯕ ꯑꯃꯗꯤ ꯅꯨꯡꯉꯥꯏꯇꯕ ꯋꯥꯈꯜꯂꯣꯟꯗ ꯃꯤꯌꯥꯝꯒꯤ ꯑꯦꯋꯥꯔꯅꯦꯁ ꯑꯣꯏꯅ ꯌꯥꯏꯐꯅꯅꯕꯒꯤꯗꯃꯛ ꯉꯝꯖꯕ ꯊꯧꯗꯥꯡ ꯈꯔꯒ ꯂꯧꯗꯨꯅ ꯁꯦꯟꯇꯔ ꯑꯁꯤꯕꯨ ꯍꯥꯡꯗꯣꯛꯄ ꯑꯁꯤ ꯌꯥꯝꯅ ꯄꯣꯖꯤꯇꯤꯚ ꯑꯣꯏꯕ ꯈꯣꯡꯊꯥꯡ ꯑꯃꯅꯤ꯫ ꯃꯥꯒꯤ ꯈꯣꯡꯊꯥꯡ ꯑꯁꯤ ꯊꯥꯒꯠꯅꯤꯡꯉꯥꯏꯅꯤ꯫ ꯏꯟꯗꯤꯌꯥ ꯂꯩꯉꯥꯛꯅ ꯇꯣꯕꯦꯀꯣ ꯑꯁꯤ ꯕꯦꯟ ꯇꯧꯅꯅꯕꯒꯤꯗꯃꯛ ꯇꯣꯉꯥꯟ ꯇꯣꯉꯥꯟꯕ ꯑꯦꯛ ꯀꯌꯥꯁꯨ ꯄꯥꯁ ꯇꯧꯈ꯭ꯔꯦ꯫ ꯁ꯭ꯀꯨꯜ ꯀꯣꯂꯦꯖꯁꯤꯡꯗ ꯑꯦꯋꯥꯔꯅꯦꯁ ꯄꯤꯕꯗ ꯅꯠꯇꯅ ꯑꯦꯟꯇꯤ ꯇꯣꯕꯦꯀꯣ ꯃꯨꯚꯃꯦꯟꯠ ꯀꯌꯥ ꯁꯤꯟꯗꯨꯅ ꯂꯩꯉꯥꯛꯅ ꯑꯆꯧꯕ ꯁꯦꯟꯐꯝ ꯀꯌꯥꯁꯨ ꯊꯥꯗꯗꯨꯅ ꯂꯥꯛꯂꯤ꯫ ꯄꯩꯁꯥ ꯊꯥꯗꯔꯒ ꯃꯨꯚꯃꯦꯟꯠ ꯑꯁꯤ ꯇꯧꯕꯒꯤ ꯃꯍꯨꯠꯇ ꯏꯁꯥ ꯏꯁꯥꯅꯁꯨ ꯏꯁꯥꯒꯤ ꯏꯃꯨꯡꯒꯤ ꯊꯥꯛꯇꯒꯤ ꯍꯧꯔꯒ ꯍꯥꯟꯅ ꯑꯦꯟꯇꯤ ꯇꯣꯕꯦꯀꯣꯒꯤ ꯋꯥꯈꯜꯂꯣꯟ ꯑꯁꯤ ꯂꯩꯕ ꯗꯔꯀꯥꯔ ꯑꯣꯏ꯫ ꯏꯟꯗꯤꯌꯥ ꯒꯚꯔꯟꯃꯦꯟꯠꯅ ꯄꯤꯔꯤꯕ ꯇꯣꯕꯦꯀꯣ ꯊꯤꯡꯅꯅꯕ ꯇꯣꯉꯥꯟ ꯇꯣꯉꯥꯟꯕ ꯒꯥꯏꯗꯂꯥꯏꯟꯁꯤꯡ ꯑꯁꯤ ꯂꯩꯕꯥꯛ ꯑꯁꯤꯒꯤ ꯔꯦꯁꯄꯣꯟꯁꯤꯕꯜ ꯁꯤꯇꯤꯖꯟ ꯑꯃ ꯑꯣꯏꯅ ꯏꯀꯥꯏ ꯈꯨꯝꯅꯐꯝ ꯊꯣꯛꯏ꯫ ꯇꯨꯡꯒꯤ ꯖꯦꯅꯦꯔꯦꯁꯟꯗ ꯂꯥꯏꯅꯥ ꯇꯤꯟꯅꯥ ꯂꯩꯇꯕ ꯇꯤꯟꯖꯪ ꯀꯥꯏꯖꯪꯗꯕ ꯑꯃ ꯑꯣꯏꯅꯅꯕꯒꯤꯗꯃꯛ ꯉꯁꯤ ꯍꯥꯡꯗꯣꯛꯂꯤꯕ ꯍꯦꯜꯊ ꯀꯦꯌꯔ ꯑꯃꯗꯤ ꯔꯤꯁꯔꯆ ꯁꯦꯟꯇꯔ ꯑꯁꯤꯅꯁꯨ ꯑꯉꯝꯕ ꯊꯥꯛꯇ ꯍꯣꯠꯅꯕꯤꯌꯨ꯫ ꯇꯣꯕꯦꯀꯣꯒꯤ ꯄꯣꯠꯂꯝꯁꯤꯡꯅ ꯃꯁꯤ ꯁꯤꯖꯤꯟꯅꯕꯅ ꯑꯩꯈꯣꯏꯗ ꯀꯗꯥꯏ ꯐꯥꯎꯕ ꯁꯣꯛꯍꯟꯕꯒꯦ ꯍꯥꯏꯕꯗꯨ ꯈꯪꯍꯟꯅ ꯑꯩꯈꯣꯏꯅ ꯑꯗꯨꯃꯛ ꯁꯤꯖꯤꯟꯅꯒꯅꯤ ꯍꯥꯏꯅ ꯁꯤꯖꯤꯟꯅꯔꯤꯕꯁꯤꯁꯨ ꯏꯁꯥꯅ ꯋꯥꯈꯜ ꯈꯟꯊꯕ ꯃꯇꯝ ꯑꯣꯏꯔꯦ ꯍꯥꯏꯈꯤ꯫ ꯊꯧꯔꯝ ꯑꯁꯤꯒ ꯃꯔꯤ ꯂꯩꯅꯅ ꯍꯦꯜꯊ ꯀꯦꯌꯔ ꯁꯦꯟꯇꯔ ꯑꯁꯤꯒꯤ ꯃꯄꯨ ꯑꯣꯏꯔꯤꯕꯤ ꯔꯥꯅꯤ ꯕꯂꯥ ꯌꯦꯡꯈꯨꯝꯅ ꯐꯣꯡꯗꯣꯛꯈꯤꯕꯗ, ꯂꯝꯗꯝ ꯑꯁꯤꯒꯤ ꯃꯤꯑꯣꯏꯁꯤꯡ, ꯃꯔꯨꯑꯣꯏꯅ ꯅꯨꯄꯤ ꯑꯣꯏꯕꯤꯁꯤꯡꯗ ꯇꯣꯕꯦꯀꯣ ꯁꯤꯖꯤꯟꯅꯕꯅ ꯁꯣꯛꯍꯜꯂꯤꯕ ꯀꯦꯟꯁꯔꯒꯤ ꯇꯣꯉꯥꯟ ꯇꯣꯉꯥꯟꯕ ꯂꯥꯏꯅꯥꯁꯤꯡ ꯑꯁꯤꯗ ꯑꯉꯝꯕ ꯃꯇꯦꯡ ꯄꯥꯡꯅꯅꯕꯒꯤ ꯄꯥꯟꯗꯝꯗ ꯃꯍꯥꯛꯅ ꯉꯝꯖꯕ ꯈꯨꯗꯣꯜ ꯑꯣꯏꯅ ꯔꯤꯁꯔꯆ ꯁꯦꯟꯇꯔ ꯑꯁꯤ ꯍꯥꯡꯗꯣꯛꯄꯅꯤ꯫ ꯃꯥꯒꯤ ꯏꯃꯨꯡ ꯃꯅꯨꯡ ꯑꯃꯗꯤ ꯀꯩꯔꯣꯏ ꯂꯩꯀꯥꯏꯗ ꯊꯣꯛꯈꯤꯕ ꯂꯥꯏꯕꯛ ꯊꯤꯕ ꯊꯧꯗꯣꯛꯁꯤꯡ ꯑꯗꯨ ꯑꯃꯨꯛ ꯍꯟꯅ ꯊꯣꯛꯍꯟꯗꯅꯕ ꯉꯝꯅꯅꯕꯒꯤ ꯄꯥꯟꯗꯝꯗ ꯃꯍꯥꯛꯅ ꯃꯤꯌꯥꯝꯒꯤ ꯁꯦꯕꯥ ꯇꯧꯒꯅꯤ ꯍꯥꯏꯅ ꯐꯣꯡꯗꯣꯛꯈꯤ꯫ ꯃꯈꯥ ꯇꯥꯔꯛꯄ ꯑꯇꯣꯞꯄ ꯄꯥꯎ ꯑꯃꯈꯛꯇꯪꯒ꯫ ꯐ꯭ꯔꯥꯟꯁꯇ ꯐꯦꯁ ꯃꯥꯁꯛ ꯎꯞꯄꯒꯤ ꯆꯠꯅꯕꯤ ꯂꯩꯔꯔꯣꯏ꯫ ꯉꯁꯤꯗꯒꯤ ꯍꯧꯅ ꯐ꯭ꯔꯥꯟꯁꯇ ꯃꯦꯇ꯭ꯔꯣꯁꯤꯡ, ꯇ꯭ꯔꯦꯟꯁꯤꯡ ꯑꯃꯁꯨꯡ ꯄ꯭ꯂꯦꯟꯁꯤꯡꯗ ꯐꯦꯁ ꯃꯥꯁꯛꯁꯤꯡ ꯆꯠꯅꯔꯔꯣꯏ ꯍꯥꯏꯔꯤ꯫ ꯃꯗꯨ ꯐ꯭ꯔꯦꯟꯆ ꯑꯣꯊꯣꯔꯤꯇꯤꯁꯤꯡꯅ ꯑꯔꯣꯏꯕ ꯍꯦꯜꯊꯀꯤ ꯊꯧꯔꯥꯡꯁꯤꯡꯒꯤ ꯃꯔꯛꯇ ꯑꯃ ꯂꯧꯊꯣꯛꯈꯤꯕꯗꯒꯤꯅꯤ꯫ ꯐꯦꯁ ꯃꯥꯁꯛ ꯎꯞꯇꯕ ꯌꯥꯗꯕꯒꯤ ꯀꯥꯡꯂꯣꯟ ꯑꯁꯤ 2020ꯗ ꯄꯦꯟꯗꯥꯃꯤꯛ ꯍꯧꯔꯛꯄꯗꯒꯤ ꯆꯠꯅꯗꯨꯅ ꯂꯥꯛꯈꯤꯕꯅꯤ꯫ ꯍꯦꯜꯊ ꯃꯤꯅꯤꯁꯇꯔ ꯑꯣꯂꯤꯚꯤꯌꯔ ꯚꯦꯔꯟꯅ ꯃꯃꯥꯡ ꯆꯌꯣꯜꯗ ꯂꯥꯎꯊꯣꯛꯈꯤꯕꯗꯤ, ꯄꯕ꯭ꯂꯤꯛ ꯇ꯭ꯔꯥꯟꯁꯄꯣꯔꯠ ꯑꯃꯗꯤ ꯇꯦꯛꯁꯤꯁꯤꯡꯗ ꯃꯥꯁꯛ ꯎꯞꯄ ꯌꯥꯔꯣꯏ ꯍꯥꯏꯕꯒꯤ ꯀꯥꯡꯂꯣꯟ ꯂꯩꯔꯔꯣꯏ꯫ ꯃꯗꯨ ꯏꯀꯨꯏ ꯀꯨꯏꯗꯅ ꯀꯣꯚꯤꯗꯀꯤ ꯀꯦꯁꯁꯤꯡ ꯃꯁꯤꯡ ꯌꯥꯝꯅ ꯍꯟꯊꯔꯛꯄꯗꯒꯤꯅꯤ ꯍꯥꯏꯅ ꯂꯧꯅꯔꯤ꯫ ꯉꯁꯤ ꯑꯌꯨꯛ ꯃꯦꯇ꯭ꯔꯣꯗ ꯃꯁꯥꯒꯤ ꯆꯍꯤ 26 ꯁꯨꯔꯕ ꯄꯦꯔꯤꯁꯤꯌꯟ ꯖꯦꯜ ꯀꯦꯜꯋꯤꯌꯥ ꯃꯦꯗꯤꯁꯋꯥꯅ ꯐꯣꯡꯗꯣꯛꯈꯤꯕꯗ, ꯃꯍꯥꯛ ꯃꯁꯥꯗ ꯃꯅꯤꯡ ꯃꯈꯥ ꯇꯝꯂꯦ꯫ ꯅꯤꯡꯊꯤꯅ ꯅꯨꯡꯁꯥ ꯁꯣꯔ ꯍꯣꯟꯕ ꯑꯁꯤ ꯃꯥꯁꯛ ꯎꯞꯂꯕꯗꯤ ꯑꯋꯥꯕ ꯄꯣꯛꯏ ꯍꯥꯏꯈꯤ꯫ ꯐ꯭ꯔꯥꯟꯁꯅ ꯃꯈꯣꯏꯒꯤ ꯑꯀꯟꯕ ꯐꯦꯁ ꯃꯥꯁꯛꯀꯤ ꯔꯨꯜꯁꯤꯡ ꯀꯣꯝꯊꯣꯔꯛꯈꯤꯕ ꯑꯁꯤ ꯐꯦꯕ꯭ꯔꯨꯋꯥꯔꯤ ꯊꯥꯗ ꯅꯤꯡꯊꯝꯊꯥꯒꯤ ꯑꯣꯏꯅ ꯀꯦꯁꯁꯤꯡ ꯃꯁꯤꯡ ꯌꯥꯝꯅ ꯌꯥꯝꯈꯠꯂꯨꯔꯕ ꯃꯇꯨꯡꯗꯅꯤ꯫ ꯑꯗꯨꯃꯛꯄꯨ ꯍꯧꯖꯤꯛ ꯍꯧꯖꯤꯛ ꯊꯕꯛ ꯃꯐꯝ ꯅꯠꯇ꯭ꯔꯒꯅ ꯁ꯭ꯀꯨꯜꯁꯤꯡꯗ ꯃꯥꯁꯛ ꯎꯞꯄꯒꯤ ꯆꯠꯅꯕꯤ ꯑꯗꯨꯃꯛ ꯊꯝꯈꯤꯒꯅꯤ꯫ ꯃꯗꯨ ꯏꯟꯐꯦꯛꯁꯟꯒꯤ ꯆꯥꯡ ꯍꯦꯟꯅ ꯇꯥꯊꯔꯛꯇ꯭ꯔꯤ ꯐꯥꯎꯕ ꯂꯩꯒꯅꯤ ꯍꯥꯏꯔꯤ꯫ ꯍꯦꯜꯊ ꯃꯤꯅꯤꯁꯇꯔꯅ ꯆꯦꯛꯁꯤꯟꯋꯥ ꯊꯝꯈꯤꯕꯗꯤ ꯅꯧꯅ ꯄꯥꯏꯈꯠꯂꯛꯂꯤꯕ ꯊꯧꯔꯥꯡ ꯑꯗꯨꯅ ꯄꯦꯟꯗꯥꯃꯤꯛ ꯂꯣꯏꯈ꯭ꯔꯦ ꯍꯥꯏꯕ ꯅꯠꯇꯦ꯫ ꯃꯥꯁꯛ ꯑꯗꯨꯃꯛ ꯎꯞꯄꯒꯤ ꯀꯥꯟꯅꯕ ꯂꯩꯒꯅꯤ ꯍꯥꯏꯔꯤ꯫ ꯃꯗꯨ ꯏꯁꯥꯒꯤ ꯑꯣꯏꯅ ꯃꯔꯨꯞꯁꯤꯡꯒꯤ ꯑꯃꯗꯤ ꯏꯃꯨꯡ ꯃꯅꯨꯡꯒꯤ ꯁꯦꯐ ꯑꯣꯏꯅꯅꯕꯅꯤ ꯍꯥꯏꯕ ꯋꯥꯐꯝ ꯑꯣꯔꯦꯂꯤꯌꯥ ꯏꯝꯕꯔꯠ ꯀꯧꯕꯤ ꯏꯟꯖꯤꯅꯤꯌꯥꯔ ꯑꯃꯅ ꯐꯣꯡꯗꯣꯔꯛꯈꯤ꯫ ꯀꯣꯚꯤꯗ ꯚꯦꯛꯁꯤꯟ ꯀꯥꯞꯄ ꯃꯇꯝꯗꯁꯨ ꯍꯣꯁꯄꯤꯇꯥꯜꯁꯤꯡꯗ ꯃꯥꯁꯛ ꯎꯞꯂꯒ ꯆꯪꯒꯗꯕꯅꯤ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫